ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯂꯥꯏꯅ ꯇꯝꯕꯤꯔꯛꯄ ꯈꯨꯗꯣꯜ ꯑꯗꯨꯕꯨ ꯂꯥꯏꯕꯛꯇ ꯇꯝꯂꯝꯕꯅꯤ ꯍꯥꯏꯅꯩ꯫ ꯂꯧꯗꯕ ꯌꯥꯔꯣꯏꯗꯕ ꯈꯨꯗꯣꯜꯅꯤ, ꯆꯦꯟꯕ ꯌꯥꯔꯣꯏꯗꯕꯅꯤ, ꯂꯣꯠꯄꯁꯨ ꯌꯥꯔꯣꯏꯗꯕꯅꯤ ꯅꯪ ꯑꯩꯅ꯫ ꯂꯣꯏꯉꯝꯕꯤꯁꯨ ꯃꯥꯒꯤ ꯃꯔꯥꯏꯕꯛꯇ ꯃꯄꯨꯔꯣꯏꯕ ꯑꯅꯤ ꯇꯝꯕꯤꯔꯝꯂꯤꯕ ꯑꯁꯤꯅꯤ꯫ ꯂꯣꯏꯉꯝꯕꯤꯒꯤ ꯋꯥꯈꯜꯗꯁꯨ ꯃꯥꯒꯤ ꯃꯄꯨꯔꯣꯏꯕ ꯑꯅꯤ ꯐꯪꯖꯕꯗꯨ ꯃꯥꯒꯤ ꯃꯔꯥꯏꯕꯛ ꯐꯕꯅꯤ ꯈꯟꯗꯣꯛꯇꯨꯅ ꯆꯤꯟꯕꯥꯜꯗ ꯃꯣꯃꯣꯟ ꯅꯣꯛꯅ ꯍꯤꯡꯕ ꯉꯝꯂꯤ꯫ ꯑꯗꯨꯕꯨ ꯅꯨꯄꯤ ꯑꯃꯒꯤ ꯃꯄꯨꯔꯣꯏꯕ ꯑꯅꯤ ꯂꯩꯕ ꯍꯥꯏꯕꯁꯤꯗꯤ ꯇꯥꯏꯕꯪꯄꯥꯜꯒꯤ ꯆꯠꯅꯕꯤꯗ ꯑꯐꯕ ꯌꯨꯝꯕꯥꯜ ꯁꯨꯡꯑꯣꯏ ꯑꯣꯏꯔꯔꯣꯏ꯫ ꯅꯨꯄꯥꯅ ꯅꯨꯄꯤ ꯂꯣꯜꯂꯕꯁꯨ ꯆꯞ ꯃꯥꯟꯅꯩ, ꯅꯨꯡꯉꯥꯏꯕ ꯄꯨꯟꯁꯤꯗꯤ ꯑꯣꯏꯗꯦ꯫ ꯃꯁꯤ ꯂꯣꯏꯉꯝꯕꯤ ꯃꯁꯥꯗꯤ ꯈꯟꯊꯗꯕꯒꯨꯝ ꯇꯧꯔꯤ꯫ ꯂꯣꯏꯉꯝꯕꯤꯒꯤ ꯅꯨꯄꯥ ꯑꯍꯜ ꯂꯦꯝꯕꯒꯤ ꯌꯨꯝꯗꯅꯤ ꯍꯧꯖꯤꯛ ꯂꯦꯝꯕꯅ ꯃꯃꯥꯒ ꯃꯄꯥꯒꯤ ꯃꯅꯥꯛꯇ ꯐꯝꯂꯤꯕꯁꯤ꯫ ꯂꯦꯝꯕꯅ ꯃꯃꯥꯗ, "ꯏꯃꯥ, ꯑꯩꯒꯤꯁꯤꯕꯨ ꯃꯪꯂꯅꯦ? ꯏꯃꯥ, ꯅꯪ ꯑꯩꯉꯣꯟꯗ ꯑꯝꯇ ꯁꯣꯜꯂꯧꯅꯦ꯫ ꯑꯩꯁꯨ ꯁꯥꯎꯅꯤꯡꯃꯟꯕꯗꯨꯗ, ꯃꯉꯛ ꯌꯥꯝꯅ ꯍꯥꯏꯒꯠꯄꯗꯨꯗ, ꯑꯇꯣꯞꯄ ꯅꯨꯄꯥꯗ ꯆꯦꯟꯗ꯭ꯔꯤꯀꯥꯟꯗ ꯑꯩꯁꯨ ꯆꯦꯜꯍꯧꯕꯅꯦ꯫ ꯑꯩꯅ ꯍꯥꯏꯕ ꯇꯧꯕꯒ ꯑꯩꯅ ꯈꯟꯕꯗꯣ ꯊꯣꯛꯂꯤꯁꯤꯅꯤ, ꯏꯃꯥ꯫" ꯃꯃꯥꯅ, "ꯅꯃꯥꯅꯦ, ꯌꯦꯇꯨꯝ ꯂꯧꯊꯣꯛꯂꯨꯈꯤꯒꯦ, ꯑꯗꯨꯒ ꯌꯦꯇꯨꯝꯅ ꯑꯣꯏꯅ ꯊꯤꯜꯂꯛꯀꯦ, ꯂꯩꯔꯝꯃꯣ꯫" ꯂꯦꯝꯕꯒꯤ ꯃꯄꯥ ꯈꯣꯃꯩꯅ ꯌꯥꯝ ꯁꯥꯎꯅ, "ꯈꯨꯠꯅ ꯁꯣꯛꯇꯕꯤ ꯊꯥꯡꯖꯧꯅ ꯑꯣꯏꯅ ꯌꯥꯜꯂꯛꯀꯦ, ꯍꯥ ꯏꯕꯨꯡꯉꯣ?" ꯂꯦꯝꯕꯗꯨ ꯃꯄꯥꯗ ꯃꯃꯤꯠꯇꯨ ꯂꯥꯎꯊꯣꯛꯂꯒ, "ꯕꯥꯖꯤ, ꯏꯃꯥꯗ ꯍꯥꯏꯕꯅꯦ ꯑꯩꯒꯤꯁꯦ꯫ ꯂꯩꯀꯥꯏꯒꯤ ꯃꯃꯥꯡꯗ ꯉꯛ ꯌꯣꯟꯕ ꯅꯪ, ꯅꯁꯥꯒꯤ ꯁꯦꯜ ꯄꯨꯊꯣꯛꯂꯒ ꯑꯩꯒꯤ ꯊꯧꯔꯤ ꯌꯥꯟꯅꯕ ꯊꯧꯔꯤ ꯑꯃ ꯊꯨꯅ ꯂꯩꯔꯨꯆꯣ꯫" ꯂꯦꯝꯕꯒꯤ ꯃꯃꯥ ꯉꯥꯟꯊꯣꯏꯅ, "ꯏꯕꯨꯡꯉꯣ, ꯍꯥꯏꯌꯨ ꯇꯥꯁꯤ ꯏꯃꯥ꯫ ꯅꯪꯕꯨ ꯅꯨꯄꯤꯗꯨꯕꯨ?" "ꯏꯃꯥ, ꯂꯣꯏꯉꯝꯕꯤꯗꯣ ꯑꯩꯅ ꯍꯥꯟꯅ ꯆꯦꯟꯕꯅꯤ, ꯑꯩꯅ ꯂꯧꯒꯗꯕꯅꯤ, ꯑꯩꯅ ꯃꯥꯒꯤ ꯅꯨꯄꯥ ꯑꯍꯜꯅꯤ꯫" "ꯃꯃꯤꯡꯒ ꯄꯥꯡꯊꯣꯔꯛꯂꯤꯕ ꯊꯕꯛꯁꯤꯒꯗꯤ ꯐꯅ ꯐꯖꯅ ꯆꯥꯟꯅꯔꯅꯤ ꯃꯥꯒꯤꯁꯦ꯫" ꯈꯣꯃꯩꯗꯨ ꯉꯥꯟꯊꯣꯏꯗ ꯌꯦꯡꯂꯒ, "ꯉꯥꯟꯊꯣꯏ, ꯅꯪ ꯅꯨꯄꯥ ꯑꯃꯗꯨꯒꯤ ꯃꯌꯨꯝꯗ ꯆꯠꯂꯒ ꯅꯨꯄꯤꯗꯣ ꯅꯣꯏꯒꯤ ꯑꯗꯨꯝ ꯑꯣꯏꯖꯔꯣ ꯍꯥꯏꯗꯅ ꯍꯥꯏꯗꯣꯛꯂꯨꯆꯣ꯫" ꯂꯦꯝꯕꯅ ꯑꯃꯨꯛ, "ꯑꯩꯗꯤ ꯏꯌꯥꯗ ꯌꯥꯏꯗ, ꯂꯧꯗ꯭ꯔꯁꯨ ꯀꯥꯏꯗꯦ꯫" ꯈꯣꯃꯩꯒ ꯉꯥꯟꯊꯣꯏꯒ ꯂꯩꯀꯥꯏꯒꯤ ꯑꯍꯜ ꯈꯔꯒ ꯂꯣꯏꯉꯝꯕꯤꯅ ꯆꯦꯟꯕ ꯑꯅꯤꯁꯨꯕ ꯅꯨꯄꯥꯗꯨꯒꯤ ꯃꯌꯨꯝꯗ ꯂꯥꯛꯏ꯫ ꯑꯅꯤꯁꯨꯕ ꯅꯨꯄꯥꯗꯨꯒꯤ ꯃꯃꯥ ꯃꯄꯥꯗꯨꯁꯨ ꯃꯀꯣꯛ ꯁꯥꯅ ꯐꯝꯅꯔꯝꯂꯤ꯫ ꯈꯣꯃꯩꯅ, "ꯍꯩꯅꯈꯤꯔꯣꯏꯗꯧꯔꯤꯗ, ꯑꯣꯛꯇꯕꯤ ꯅꯨꯄꯤ ꯑꯃꯅ ꯏꯃꯨꯡ ꯑꯅꯤꯁꯦ ꯍꯦꯛ ꯌꯣꯜꯂꯤꯗ꯫" ꯁꯣꯝꯗ ꯑꯅꯤꯁꯨꯕ ꯅꯨꯄꯥꯗꯨꯒꯤ ꯌꯨꯝꯗ ꯐꯝꯂꯤꯕ ꯑꯍꯜꯁꯤꯡꯁꯨ ꯈꯣꯃꯩꯍꯣꯏ ꯂꯥꯛꯄꯗꯨꯗ ꯇꯨꯃꯤꯟ ꯇꯨꯃꯤꯟ ꯑꯃꯨꯛ ꯂꯩꯅꯩ꯫ ꯌꯥꯏꯐꯕꯒꯤ ꯃꯄꯥ ꯃꯪꯂꯦꯝꯅ ꯃꯅꯤꯁꯪꯗ, "ꯃꯃꯥ, ꯂꯥꯛꯂꯤꯕꯁꯤꯡꯁꯤꯒꯤ ꯐꯤꯗꯥ ꯂꯧꯊꯣꯛꯂꯨꯁꯣ꯫ ꯑꯆꯥ ꯑꯊꯛ ꯈꯔꯁꯨ ꯁꯦꯝꯂꯣ꯫ ꯃꯣꯏꯗ ꯁꯥꯎꯕ ꯌꯥꯗꯦꯀꯣ, ꯁꯥꯎꯒꯦꯁꯨ ꯂꯝꯀꯦꯠ ꯂꯝꯍꯥꯏꯕꯤꯗꯨꯗ ꯁꯥꯎꯒꯗꯕꯅꯤ꯫ ꯊꯧꯗꯣꯛꯁꯦ ꯊꯣꯛꯀꯅꯤ ꯍꯥꯏꯕ ꯅꯆꯥꯅꯨꯄꯥꯗꯤ ꯈꯪꯂꯤꯕꯅꯤ꯫ ꯃꯤꯅ ꯆꯦꯜꯂꯨꯔꯕ ꯅꯨꯄꯤꯗꯨꯕꯨ ꯅꯆꯥꯅꯨꯄꯥꯅ ꯍꯦꯛꯇ ꯆꯦꯟꯁꯤꯜꯂꯛꯏ꯫ ꯑꯩꯈꯣꯏꯅ ꯏꯀꯥꯏꯔꯤꯕꯁꯤꯒ ꯆꯞ ꯃꯥꯟꯅꯅ ꯃꯣꯏꯁꯨ ꯏꯀꯥꯏꯔꯤꯕꯅꯤ꯫ ꯑꯗꯨꯅ ꯋꯥ ꯉꯥꯡꯕꯗꯣ ꯌꯦꯡꯉꯨꯀꯣ꯫" ꯃꯅꯤꯁꯪꯗꯤ ꯈꯣꯃꯩꯒ ꯉꯥꯟꯊꯣꯏꯒ ꯎꯕꯗ ꯌꯥꯝ ꯁꯥꯎꯅ ꯌꯦꯡꯂꯤ꯫ ꯉꯥꯟꯊꯣꯏꯅ ꯈꯣꯃꯩꯗ, "ꯃꯣꯏ ꯃꯄꯥ, ꯋꯥ ꯉꯥꯡꯗꯕ ꯃꯤꯁꯦ ꯃꯕꯨꯛ ꯂꯨꯕꯅꯤꯀꯣ꯫ ꯅꯨꯄꯤꯁꯦ ꯊꯥꯡꯒ ꯑꯃꯨꯛ ꯌꯦꯞ ꯂꯩꯔꯝꯗꯅꯕ꯫" "ꯅꯪꯒꯤꯗꯣ ꯑꯃꯨꯛ ꯍꯧꯔꯕ꯭ꯔꯥ? ꯅꯣꯏ ꯅꯨꯄꯤ ꯌꯥꯎꯔꯛꯀꯅꯨꯀꯣ꯫" ꯌꯥꯏꯐꯕꯒꯤ ꯃꯄꯥ ꯃꯪꯂꯦꯝꯅ ꯈꯣꯃꯩꯗ, "ꯏꯇꯥꯎ, ꯂꯦꯡꯁꯤꯟꯕꯤꯔꯣ꯫ ꯏꯇꯩꯃ ꯀꯧꯖꯒꯦ꯫ ꯏꯇꯩꯃꯁꯨ ꯍꯦꯛꯇ ꯀꯥꯈꯠꯄꯤꯔꯣ꯫" ꯃꯅꯤꯁꯪꯅ ꯃꯪꯂꯦꯝꯗ, "ꯌꯥꯔꯦꯗ, ꯌꯥꯔꯦꯗ꯫ ꯃꯤꯀꯧ ꯈꯣꯟꯗꯥꯗꯣ ꯑꯃꯨꯛ ꯐꯖꯍꯟꯕꯒꯤ ꯃꯊꯧ ꯇꯥꯗ꯭ꯔꯦꯗ꯫ ꯃꯣꯏꯅ ꯍꯥꯟꯅ ꯍꯥꯏꯕꯤꯔꯝꯂꯕꯗꯤ ꯃꯁꯤ ꯊꯣꯛꯂꯝꯂꯣꯏꯌꯦ꯫" ꯈꯣꯃꯩꯗꯤ ꯃꯅꯤꯁꯪꯅ ꯉꯥꯡꯂꯤꯕꯗꯨ ꯃꯅꯥꯗ ꯊꯣꯏꯅ ꯍꯥꯞꯇꯦ꯫ ꯈꯣꯃꯩꯅ, "ꯏꯕꯦꯝꯃꯅ ꯍꯥꯏꯅꯤꯡꯕꯗꯣ ꯅꯥꯀꯣꯏꯅꯅ ꯐꯣꯡꯗꯣꯛꯇ꯭ꯔꯕꯁꯨ ꯐꯣꯡꯅ ꯍꯦꯛꯇ ꯍꯥꯏꯕꯤꯌꯨ꯫" ꯃꯪꯂꯦꯝꯅ, "ꯏꯇꯥꯎ, ꯍꯧꯖꯤꯛꯇꯤ ꯁꯦꯝꯗꯣꯛ ꯁꯥꯗꯣꯛꯄ ꯌꯥꯔꯣꯏꯗꯕ ꯊꯧꯗꯣꯛꯅꯤꯅ ꯃꯁꯤꯒꯤ ꯋꯥꯔꯤꯁꯦ ꯍꯧꯗꯣꯛꯅꯔꯣꯏꯁꯤ꯫ ꯃꯈꯥ ꯇꯥꯕ ꯀꯔꯤ ꯇꯧꯕ ꯌꯥꯕꯅꯣ ꯍꯥꯏꯕꯔꯣꯝꯗ ꯈꯟꯅꯕꯅ ꯐꯅꯤ꯫" ꯃꯅꯤꯁꯪꯅ, "ꯑꯩꯅ ꯍꯥꯏꯕꯗꯤ ꯃꯣꯏꯒꯤ ꯃꯆꯥꯅꯨꯄꯥꯅ ꯍꯥꯟꯅ ꯆꯦꯜꯂꯨꯔꯦ ꯍꯥꯏꯔꯗꯤ ꯑꯩꯈꯣꯏ ꯑꯉꯥꯡꯗꯣ ꯈꯪꯍꯜꯂꯛꯄ ꯀꯩꯗꯧꯒꯦ ꯍꯥꯏꯕꯅꯤꯗ꯫ ꯌꯥꯗꯕ꯭ꯔꯥ ꯁꯤꯅꯤ ꯑꯩꯅ ꯍꯥꯏꯔꯤꯕꯁꯤꯅ꯫" ꯉꯥꯟꯊꯣꯏꯅ, "ꯏꯕꯦꯝꯃ, ꯏꯆꯥꯅꯨꯄꯥꯒ ꯅꯆꯥꯅꯨꯄꯥꯒ ꯃꯁꯛ ꯈꯪꯅꯕꯁꯨ ꯅꯠꯇꯕꯅꯤꯅ ꯀꯔꯝ ꯍꯥꯏꯅ ꯅꯣꯏꯒꯤ ꯅꯆꯥꯅꯨꯄꯥꯗ ꯄꯥꯎ ꯍꯥꯏꯌꯨ ꯍꯥꯏꯕꯅꯣꯅꯦ? ꯑꯩꯈꯣꯏꯗꯤ ꯆꯦꯜꯂꯛꯄ ꯅꯣꯡꯉꯥꯜꯂꯒ ꯊꯤꯟꯗꯣꯛꯆꯔꯨꯔꯦ꯫ ꯊꯤꯟꯗꯣꯛꯄ ꯅꯨꯃꯤꯠꯇꯨꯗꯅꯤ ꯅꯆꯥꯅꯨꯄꯥꯅ ꯑꯃꯨꯛ ꯅꯨꯄꯤꯗꯣ ꯆꯦꯟꯖꯕꯅꯤ꯫ ꯃꯁꯤꯗ ꯅꯣꯏꯅ ꯑꯩꯈꯣꯏꯗ ꯁꯥꯎꯐꯝ ꯊꯣꯛꯄ꯭ꯔꯣ? ꯅꯨꯄꯤꯗꯨꯗ ꯍꯥꯏꯔꯨꯆꯣ, ꯅꯨꯄꯤꯗꯨꯗ ꯇꯥꯏꯅꯔꯨꯆꯨꯋꯣ꯫" ꯃꯅꯤꯁꯪꯅ ꯐꯨꯛ ꯂꯥꯎꯅ ꯍꯧꯒꯠꯂꯛꯏ꯫ ꯃꯪꯂꯦꯝꯅ ꯃꯅꯤꯁꯪꯗ, "ꯃꯅꯤꯁꯪ!" "ꯏꯇꯥꯎ꯫" "ꯅꯨꯄꯤꯗꯨꯒ ꯑꯉꯥꯡ ꯑꯅꯤꯁꯤꯒ ꯋꯥ ꯑꯃꯨꯛꯇ ꯂꯩꯈꯥꯏ ꯇꯥꯍꯟꯈꯤꯁꯤ꯫ ꯅꯨꯄꯤ ꯑꯃꯅ ꯌꯨꯝ ꯑꯅꯤꯗ ꯂꯩꯕ ꯌꯥꯕ ꯅꯠꯇꯦ꯫ ꯏꯆꯥ ꯅꯨꯄꯥꯗꯣ ꯉꯔꯥꯡꯗꯒꯤ ꯊꯦꯝꯕꯅꯤ, ꯑꯗꯨꯕꯨ ꯊꯦꯝꯕ ꯌꯥꯗꯦ꯫ ꯃꯥꯅ ꯅꯨꯄꯤꯗꯣ ꯀꯌꯥꯃꯨꯛ ꯌꯥꯝꯅ ꯅꯨꯡꯁꯤꯔꯨꯔꯕꯖꯥꯠꯅꯣ? ꯈꯪꯗ꯭ꯔꯦ ꯇꯧꯔꯤꯕꯁꯦ꯫" ꯈꯣꯃꯩꯅ, "ꯍꯣꯏ, ꯑꯗꯨꯅꯤ ꯏꯇꯥꯎ꯫ ꯏꯆꯥ ꯅꯨꯄꯥꯅꯁꯨ ꯅꯨꯄꯤꯗꯨꯗ ꯁꯥꯎꯔꯦ꯫ ꯆꯦꯟꯕ ꯅꯣꯡꯉꯥꯟꯕꯒ ꯏꯇꯥꯎꯒꯤ ꯑꯉꯥꯡꯗ ꯑꯃꯨꯛ ꯆꯦꯟꯁꯤꯜꯂꯕꯅꯤꯅ ꯃꯥꯁꯨ ꯃꯄꯥꯟ ꯊꯣꯛꯎ ꯌꯥꯗ꯭ꯔꯦ꯫" ꯉꯥꯟꯊꯣꯏꯅ, "ꯑꯗꯨꯅꯤ ꯏꯕꯨꯡꯉꯣ, ꯏꯕꯨꯡꯉꯣꯒꯤ ꯑꯉꯥꯡꯅ ꯅꯨꯄꯤꯗꯨ ꯄꯥꯝꯂꯒꯗꯤ ꯏꯕꯨꯡꯉꯣꯒꯤ ꯑꯉꯥꯡꯒ ꯑꯗꯨꯝ ꯂꯨꯍꯣꯡꯖꯔꯁꯅꯨ꯫" ꯃꯅꯤꯁꯪꯅ, "ꯀꯔꯤꯅꯣ? ꯅꯆꯥꯅꯨꯄꯥꯅ ꯍꯥꯟꯅ ꯆꯦꯜꯂꯒ ꯍꯧꯖꯤꯛꯅ ꯑꯩꯈꯣꯏꯒꯤ ꯑꯣꯏꯔꯣꯕꯨ ꯀꯔꯤꯅꯣꯅꯦ?" ꯉꯥꯟꯊꯣꯏꯗꯨ ꯇꯤꯟꯕꯤ ꯈꯔ ꯀꯥꯡꯕ ꯃꯥꯜꯂꯤ, ꯐꯝꯂꯝꯕꯗꯒꯤ ꯐꯨꯛ ꯂꯥꯎꯅ ꯍꯧꯒꯠꯂꯛꯂꯒ, "ꯑꯗꯨ ꯑꯣꯏꯔꯒꯅ ꯑꯩꯈꯣꯏꯅ ꯂꯧꯁꯤꯟꯕ ꯇꯥꯔꯦꯗꯅ, ꯑꯩꯈꯣꯏꯅ ꯍꯥꯟꯅ ꯆꯦꯟꯕꯅꯤ, ꯑꯩꯈꯣꯏꯒꯤ ꯑꯣꯏꯕ ꯇꯥꯔꯦꯗꯅ꯫" ꯏꯃꯨꯡꯗ ꯃꯪꯂꯦꯝꯒꯤ ꯃꯆꯥꯅꯨꯄꯥ ꯌꯥꯏꯐꯕꯗꯨ ꯋꯥ ꯋꯥ ꯂꯥꯎꯅ ꯀꯞꯈꯠꯂꯛꯏ꯫ "ꯏꯃꯥ, ꯑꯩ ꯂꯣꯏꯉꯝꯕꯤꯗꯨ ꯌꯥꯝ ꯅꯨꯡꯁꯤꯌꯦ꯫ ꯂꯣꯏꯉꯝꯕꯤ, ꯅꯪꯗꯤ ꯑꯩ ꯅꯨꯡꯁꯤꯗ꯭ꯔꯣ? ꯑꯩ ꯅꯪ ꯈꯨꯅꯨꯡꯁꯤ ꯑꯃ ꯇꯧꯋꯦ ꯍꯥꯏꯕ꯫" ꯃꯪꯂꯦꯝꯗꯨ ꯏꯃꯨꯡꯗ ꯌꯦꯡꯂꯒ ꯃꯅꯤꯁꯪꯅ ꯁꯥꯎꯅ ꯑꯃꯨꯛ ꯌꯦꯡꯉꯤ꯫ ꯉꯥꯟꯊꯣꯏꯅ ꯈꯣꯃꯩꯗ, "ꯃꯣꯏ ꯃꯄꯥ, ꯆꯠꯂꯁꯤ ꯂꯥꯛꯑꯣ꯫ ꯂꯥꯛꯃꯤꯟꯅꯕ ꯑꯍꯜꯁꯤꯡꯁꯨ ꯂꯣꯏ ꯊꯣꯛꯈ꯭ꯔꯦ꯫" ꯈꯣꯃꯩꯅ, "ꯏꯇꯥꯎ, ꯌꯨꯝꯗ ꯑꯃꯨꯛꯇ ꯀꯨꯞꯅ ꯇꯥꯟꯅꯖꯔꯨꯈꯤꯒꯦ꯫ ꯏꯕꯦꯝꯃ, ꯆꯠꯂꯦꯀꯣ꯫" ꯃꯅꯤꯁꯪꯅ, "ꯍꯣ, ꯂꯩꯖꯍꯧꯔꯦ꯫ ꯍꯩ, ꯏꯕꯨꯡꯉꯣ, ꯀꯞꯄꯛꯀꯅꯨ, ꯇꯥꯅꯤꯡꯗꯦ꯫" ꯁꯣꯝꯗꯅ ꯑꯃꯨꯛ ꯂꯣꯏꯉꯝꯕꯤꯒꯤ ꯌꯨꯝꯗꯅꯤ꯫ ꯂꯣꯏꯉꯝꯕꯤꯗꯨ ꯂꯩꯀꯥꯏꯒꯤ ꯃꯃꯥꯟꯅꯕꯤꯁꯤꯡꯅ ꯌꯣꯝꯂꯤ꯫ ꯊꯦꯝꯕꯤ ꯀꯧꯕꯤ ꯃꯁꯛ ꯌꯥꯝꯅ ꯊꯤꯕꯤ ꯂꯩꯁꯥꯕꯤ ꯑꯃꯅ, "ꯑꯁ, ꯏꯇꯥ, ꯑꯩꯗꯤ ꯅꯪꯒꯤ ꯃꯑꯣꯡꯁꯦ ꯌꯥꯝ ꯀꯜꯂꯛꯏꯗ꯫ ꯑꯃꯨꯛꯇ ꯅꯨꯄꯥ ꯑꯅꯤ ꯆꯦꯟꯕ, ꯑꯁ!" ꯂꯣꯏꯉꯝꯕꯤꯗꯨ ꯊꯦꯝꯕꯤꯗ ꯇꯨꯃꯤꯟꯅ ꯌꯦꯡꯂꯤ꯫ ꯀꯣꯝꯕꯤꯅ ꯑꯃꯨꯛ, "ꯊꯦꯝꯕꯤ, ꯅꯪ ꯇꯨꯃꯤꯟꯅ ꯑꯃꯨꯛꯇ ꯂꯩꯌꯣ꯫ ꯅꯣꯡꯃ ꯅꯠꯇꯦ, ꯃꯥꯅ ꯆꯦꯜꯂꯨꯔꯤꯕ ꯅꯨꯄꯥ ꯑꯅꯤꯁꯦ ꯂꯦꯝꯕꯗ ꯆꯦꯜꯂꯨꯔꯒ ꯍꯜꯂꯛꯂꯒ ꯌꯥꯏꯐꯕꯗ ꯑꯃꯨꯛ ꯆꯦꯟꯕꯅꯦ꯫ ꯑꯗꯨ ꯏꯇꯥ, ꯅꯪ ꯀꯔꯝꯕ ꯄꯥꯝꯃꯤꯅꯣ ꯃꯣꯏ ꯑꯅꯤꯗꯣ?" ꯂꯣꯏꯉꯝꯕꯤꯅ ꯇꯞꯅ, "ꯑꯅꯤꯃꯛ ꯂꯣꯏ ꯄꯥꯝꯃꯤ꯫" "ꯐꯥꯒꯤ ꯅꯠꯇꯦꯗ ꯑꯩꯅ ꯍꯪꯂꯤꯕꯁꯤ꯫" ꯂꯩꯁꯥꯕꯤ ꯃꯌꯥꯝꯗꯨ ꯃꯌꯥ ꯀꯥꯔꯒ ꯂꯣꯏꯉꯝꯕꯤꯗ ꯂꯣꯏꯅ ꯌꯦꯡꯅꯩ꯫ ꯀꯣꯝꯕꯤꯅ ꯑꯃꯨꯛ, "ꯑꯗꯨ ꯑꯣꯏꯔꯒꯅ ꯅꯪ ꯃꯣꯏ ꯑꯅꯤꯗ ꯂꯩꯔꯒꯦ ꯍꯥꯏꯔꯣ? ꯅꯣꯏ ꯑꯍꯨꯝ ꯂꯩꯅꯕ ꯌꯨꯝ ꯑꯃ ꯁꯥ ꯇꯥꯔꯤꯅꯦ ꯑꯗꯨꯗꯤ ꯍꯥ?" "ꯏꯁ, ꯑꯩ ꯀꯣꯛ ꯉꯥꯎꯔꯤꯗ ꯏꯇꯥ꯫ ꯁꯛ ꯐꯖꯕꯗꯤ ꯌꯥꯏꯐꯕꯅ ꯌꯥꯝ ꯊꯤꯅ ꯍꯦꯜꯂꯤ꯫ ꯍꯥꯏꯗꯤ ꯃꯤ ꯄꯤꯛꯇꯛ, ꯔꯥꯁꯤ ꯌꯥꯝ ꯂꯩꯅ꯫ ꯑꯗꯨꯒ ꯃꯤ ꯋꯥꯡ ꯆꯥꯎꯕ, ꯃꯁꯥ ꯐꯕꯅ ꯑꯃꯨꯛ ꯂꯦꯝꯕꯅ ꯍꯦꯟꯕ ꯇꯧꯔꯤꯁꯦ꯫" ꯀꯣꯝꯕꯤꯅ ꯑꯃꯨꯛ, "ꯑꯗꯨ ꯑꯣꯏꯔꯒꯅ ꯌꯥꯏꯐꯕꯒꯤ ꯃꯀꯣꯛ ꯀꯛꯊꯠꯂꯒ ꯂꯦꯝꯕꯗ ꯄꯥꯟꯁꯤꯜꯂꯁꯤꯔꯣ? ꯂꯦꯝꯕꯒꯤ ꯃꯀꯣꯛꯇꯨꯅ ꯊꯦꯝꯕꯤꯗ ꯄꯤꯕꯤꯔꯁꯦ꯫" ꯃꯣꯏ ꯃꯌꯥꯝ ꯋꯥꯔꯤ ꯁꯥꯟꯅꯔꯤꯉꯩ ꯑꯉꯥꯡ ꯅꯨꯄꯤ ꯃꯆꯥ ꯑꯃ ꯆꯦꯟꯁꯤꯜꯂꯛꯏ꯫ "ꯅꯦꯅꯦ, ꯕꯥꯆꯧ ꯂꯥꯛꯍꯧꯔꯦ꯫" ꯕꯥꯆꯧꯒꯤ ꯃꯤꯡ ꯄꯜꯂꯛꯄꯗꯨꯗ ꯂꯩꯁꯥꯕꯤ ꯃꯌꯥꯝꯗꯨ ꯂꯣꯏꯉꯝꯕꯤꯒꯤ ꯀꯥꯡꯊꯣꯜ ꯃꯈꯥꯗ ꯃꯔꯨꯝꯗ ꯆꯦꯟꯁꯤꯟꯅꯕꯀꯁꯨ ꯌꯥꯎꯅꯔꯤ꯫ ꯃꯁꯤꯅ ꯇꯥꯛꯄꯗꯤ ꯕꯥꯆꯧꯗꯨ ꯈꯔ ꯁꯥꯊꯤꯔꯦ ꯍꯥꯏꯕꯅꯤ꯫ ꯂꯣꯏꯉꯝꯕꯤꯒꯤ ꯃꯕꯨꯡꯗꯨ ꯁꯥꯎꯅ ꯆꯪꯂꯛꯏ꯫ ꯂꯣꯏꯉꯝꯕꯤꯅ, "ꯅꯣꯏ ꯋꯥ ꯑꯝꯇ ꯉꯥꯡꯂꯛꯀꯅꯨ꯫ ꯃꯣꯏ ꯊꯦꯝ ꯍꯩꯕ, ꯅꯨꯄꯥ ꯁꯨꯝꯕ ꯍꯩꯕ ꯑꯩ ꯅꯠꯇꯅ ꯅꯣꯏꯅ ꯋꯥꯔꯤ ꯁꯥꯕ ꯉꯝꯂꯣꯏ꯫" ꯕꯥꯆꯧꯗꯨ ꯊꯣꯡ ꯍꯦꯛ ꯍꯥꯡꯗꯣꯔꯛꯄꯒ ꯂꯣꯏꯉꯝꯕꯤꯅ, "ꯇꯥꯆꯧ, ꯅꯪ ꯑꯩ ꯐꯨꯈꯤꯔꯣꯏꯗ꯭ꯔꯣ? ꯀꯣꯝꯕꯤ, ꯑꯥꯗꯒꯤ ꯆꯩꯗꯣ ꯇꯥꯆꯧꯗ ꯄꯤꯌꯣ꯫ ꯕꯦꯝꯃ, ꯅꯪ ꯈꯔ ꯆꯠꯊꯣꯛ, ꯆꯩꯅ ꯄꯥꯅꯤ꯫ ꯏꯒꯁꯨ ꯆꯣꯡꯂꯛꯄ ꯌꯥꯏ꯫" ꯕꯥꯆꯧꯗꯨ ꯊꯣꯡꯖꯤꯜ ꯂꯦꯞꯂꯒ, "ꯏꯕꯦꯝꯃ, ꯇꯥꯔꯤꯕ ꯄꯥꯎꯁꯤ ꯆꯨꯝꯗꯧꯔꯤꯕ꯭ꯔꯥ ꯑꯗꯨꯗꯤ?" ꯀꯣꯝꯕꯤꯅ, "ꯍꯣꯏ ꯇꯥꯆꯧ꯫" "ꯀꯣꯝꯕꯤ, ꯅꯪꯁꯨ ꯆꯦꯟꯕ ꯌꯥꯎꯔꯕ꯭ꯔꯣ? ꯍꯥ?" "ꯌꯥꯎꯗꯦ ꯇꯥꯆꯧ꯫" "ꯐꯔꯦ ꯑꯗꯨꯗꯤ, ꯆꯦꯜꯂꯨ ꯃꯤꯁꯤꯗ ꯍꯪꯒꯦ, ꯅꯪ ꯃꯔꯛ ꯃꯌꯥ ꯊꯠꯂꯛꯀꯅꯨꯀꯣ꯫" "ꯇꯥꯆꯧ, ꯑꯩ ꯃꯄꯥꯟ ꯊꯣꯛꯑꯣꯔꯥ? ꯂꯣꯏꯉꯝꯕꯤꯅ ꯏ ꯆꯣꯡꯅꯤ ꯍꯥꯏꯌꯦ꯫" "ꯅꯣꯏꯕꯨ ꯉꯥꯅꯨ ꯌꯦꯟꯒ ꯁꯦꯝꯂꯕ꯭ꯔꯣꯅꯦ? ꯍꯥ, ꯁ꯭ꯋꯥꯏꯁꯤꯗ?" "ꯁꯦꯝꯗꯦ ꯇꯥꯆꯧ꯫" ꯊꯦꯝꯕꯤꯅ ꯌꯥꯝ ꯇꯞꯅ, "ꯇꯥꯆꯧ, ꯂꯣꯏꯉꯝꯕꯤꯁꯦ ꯑꯃꯨꯛꯇ ꯅꯨꯄꯥ ꯑꯅꯤꯗ ꯆꯦꯜꯂꯤꯕ꯫" ꯊꯦꯝꯕꯤꯒꯤ ꯃꯅꯥꯛꯇ ꯂꯩꯕ ꯂꯩꯁꯥꯕꯤ ꯑꯃꯅ ꯊꯦꯝꯕꯤꯒꯤ ꯂꯨꯈꯝꯗꯨꯗ ꯈꯨꯄꯥꯛꯅ ꯁꯦꯠ ꯂꯥꯎꯅ ꯊꯥꯖꯤꯟꯈꯤ꯫ ꯕꯥꯆꯧꯅ, ꯕꯥꯖꯤꯒ ꯏꯃꯥꯒꯗꯤ ꯂꯩꯕ꯭ꯔꯥ?" ꯂꯣꯏꯉꯝꯕꯤꯅ, "ꯂꯩꯇꯦ꯫ ꯑꯃꯥꯏꯕꯤ ꯎꯅꯅꯤ ꯆꯠꯈꯤꯕꯅꯤ꯫" "ꯑꯃꯥꯏꯕꯤꯗꯤ ꯀꯔꯤꯒꯤ?" "ꯏꯃꯥꯒ ꯕꯥꯖꯤꯒꯅ ꯑꯩꯁꯦ ꯅꯨꯄꯥ ꯑꯅꯤꯗꯨꯅ ꯁꯦꯝꯖꯤꯟꯕ ꯃꯥꯜꯂꯦ ꯍꯥꯏꯌꯦ꯫ ꯑꯗꯨꯒꯤ ꯑꯩꯁꯦ ꯅꯨꯄꯥ ꯑꯅꯤꯗꯨꯅ ꯀꯣꯏꯆꯤꯡ ꯆꯤꯡꯉꯤ, ꯑꯗꯨꯒꯤ꯫" "ꯑꯣ, ꯑꯗꯨꯗꯤ ꯑꯩꯅ ꯐꯨꯒꯦ ꯂꯥꯛꯂꯤꯕꯁꯤꯗꯤ ꯏꯃꯥꯒ ꯕꯥꯖꯤꯒ ꯇꯥꯔꯦꯅꯦ, ꯍꯥ?" ꯂꯩꯁꯥꯕꯤ ꯃꯌꯥꯝꯗꯨ ꯀꯤꯕꯅ ꯂꯣꯏꯈ꯭ꯔꯦ꯫ ꯁꯣꯝꯗ ꯂꯣꯏꯉꯝꯕꯤꯒꯤ ꯃꯃꯥꯒ ꯃꯄꯥꯒꯗꯨ ꯑꯃꯥꯏꯕꯤ ꯅꯨꯄꯤ ꯑꯃꯒꯤ ꯃꯅꯥꯛꯇ ꯐꯝꯂꯒ ꯇꯥꯃꯨꯕꯤꯅ, "ꯏꯕꯦꯝꯃ, ꯑꯃꯥꯏꯕꯤꯒꯤ ꯍꯤꯗꯥꯛꯇꯣ ꯈꯔ ꯇꯧꯔꯦ ꯍꯥꯏꯇꯥꯔꯦ꯫ ꯑꯗꯨ ꯍꯦꯛ ꯆꯥꯕꯒꯤꯅꯤ ꯏꯆꯥ ꯅꯨꯄꯤꯅ ꯅꯨꯄꯥ ꯑꯅꯤꯗ ꯆꯦꯜꯂꯤꯕꯁꯦ꯫" "ꯏꯆꯦ, ꯑꯗꯨꯒꯤ ꯍꯤꯗꯥꯛꯇꯨꯗꯤ ꯇꯥꯗꯒꯤ ꯅꯨꯡꯁꯪ ꯐꯅꯕ ꯍꯤꯗꯥꯛꯅꯤ꯫ ꯏꯕꯦꯝꯃꯒꯤ ꯍꯤꯗꯥꯛꯇꯨꯗꯤ ꯑꯩꯅ ꯀꯣꯟꯅ ꯄꯤꯔꯒꯦ ꯍꯥꯏꯈ꯭ꯔꯤꯗꯨꯗꯤ꯫" ꯃꯨꯅꯥꯜꯅ, "ꯏꯕꯦꯝꯃ, ꯑꯩꯒꯤ ꯍꯤꯗꯥꯛꯇꯣ ꯃꯃꯥꯅ ꯃꯆꯥꯅꯨꯄꯤꯗ ꯂꯣꯏꯅ ꯄꯤꯊꯛꯈ꯭ꯔꯕꯅꯤ꯫ ꯃꯈꯨꯝ ꯑꯃꯇ ꯈꯥꯛꯎ ꯍꯥꯏꯒꯦ ꯐꯥꯎꯕ ꯍꯦꯛ ꯅꯪꯍꯧꯗꯦ꯫ ꯀꯧꯇꯥ ꯑꯗꯨꯃ ꯊꯥꯡꯒꯠꯂꯒ ꯂꯦꯞꯇꯅ ꯍꯦꯛꯇ ꯍꯩꯖꯤꯟꯈꯤ꯫" ꯑꯃꯥꯏꯕꯤꯗꯨ ꯇꯥꯃꯨꯕꯤꯒ ꯃꯨꯅꯥꯜꯒꯗ ꯌꯦꯡꯂꯒ, "ꯑꯣ, ꯍꯧꯖꯤꯛ ꯏꯆꯦꯒ ꯇꯥꯗꯒꯅ ꯄꯥꯝꯂꯤꯕꯁꯤ ꯅꯨꯄꯥ ꯑꯅꯤꯗꯣ ꯅꯤꯉꯣꯜ ꯃꯋꯥ ꯏꯜꯍꯟꯕꯅꯦꯕ꯫" ꯇꯥꯃꯨꯕꯤꯅ, "ꯍꯣꯏ, ꯃꯗꯨꯅꯤ꯫ ꯏꯆꯥꯅꯨꯄꯤꯅꯗꯤ ꯅꯨꯄꯥ ꯑꯅꯤꯗꯣ ꯄꯥꯝꯃꯦ ꯍꯥꯏꯔꯤ꯫ ꯂꯣꯏꯅꯕ ꯅꯨꯡꯉꯥꯏꯕ, ꯃꯇꯝ ꯂꯦꯟꯐꯝ ꯅꯨꯡꯉꯥꯏ ꯍꯥꯏꯔꯤ꯫ ꯏꯃꯥꯛ ꯑꯅꯤꯗꯣ ꯂꯥꯞꯈ꯭ꯔꯕ ꯂꯝ ꯑꯅꯤꯗꯨꯗ ꯏꯆꯥꯅꯨꯄꯤꯅ ꯀꯔꯝ ꯍꯥꯏꯅ ꯆꯦꯟ ꯆꯦꯟꯅ ꯂꯩꯒꯗꯣꯏꯅꯣ? ꯑꯗꯨꯅ ꯅꯨꯄꯥ ꯃꯆꯥ ꯑꯅꯤꯗꯣ ꯑꯩꯒꯤ ꯌꯨꯝꯗ ꯅꯤꯉꯣꯜ ꯃꯋꯥ ꯏꯜꯍꯟꯕ ꯌꯥꯕ ꯃꯤꯇ꯭ꯔꯪ ꯄꯣꯠꯁꯦꯝ ꯌꯥꯎꯕ ꯍꯤꯗꯥꯛ ꯑꯃꯠꯇ ꯊꯨꯅ ꯁꯦꯝꯕꯤꯌꯨ꯫" ꯃꯨꯅꯥꯜꯅ, "ꯑꯗꯨꯗꯤ ꯑꯩꯒꯤꯗ ꯁꯤꯖꯤꯟꯅꯈꯤꯕ ꯍꯤꯗꯥꯛꯇꯣ ꯑꯗꯨꯝ ꯇꯧꯔꯁꯨ ꯌꯥꯏ ꯀꯩꯅꯣ ꯃꯃꯥ, ꯑꯩꯁꯨ ꯅꯪꯒꯤꯗ ꯂꯩꯔꯤꯕꯁꯤꯗꯤ꯫" ꯑꯃꯥꯏꯕꯤꯗꯨ ꯃꯣꯏ ꯑꯅꯤꯗ ꯌꯦꯡꯂꯒ ꯅꯣꯛꯂꯤ꯫ ꯃꯇꯝ ꯈꯔ ꯍꯧꯈ꯭ꯔꯦ꯫ ꯂꯦꯝꯕꯗꯤ ꯂꯣꯏꯉꯝꯕꯤꯗꯨ ꯄꯥꯝꯂꯛꯇꯕꯅ ꯂꯣꯏꯔꯦ꯫ ꯑꯗꯨꯕꯨ ꯃꯃꯥ ꯉꯥꯟꯊꯣꯏꯗꯤ ꯂꯣꯏꯉꯝꯕꯤꯗꯨ ꯃꯅꯤꯁꯤꯡꯒꯤ ꯃꯌꯣꯛꯇ ꯃꯌꯨꯝꯗ ꯊꯝꯒꯅꯤ ꯍꯥꯏꯅ ꯃꯨꯛꯇꯅ ꯂꯩꯈ꯭ꯔꯦ꯫ ꯉꯥꯟꯊꯣꯏꯅ ꯂꯦꯝꯕꯗ, "ꯍꯩ, ꯂꯝꯆꯠ ꯃꯨꯟꯅ ꯈꯪꯗꯅ ꯅꯨꯄꯤ ꯀꯣꯏꯔꯨꯕ ꯅꯪ, ꯅꯪ ꯆꯩ ꯂꯥꯛꯀꯅꯤꯀꯣ ꯅꯪ ꯍꯥꯟꯅ꯫ ꯑꯩꯗꯤ ꯃꯤꯅ ꯎꯁꯤꯠ ꯊꯑꯣꯏꯗꯕ ꯂꯥꯛꯆꯕ ꯌꯥꯗꯦ ꯀꯥꯎꯅꯨ꯫ ꯂꯨꯍꯣꯡꯒꯦꯔꯥ ꯂꯨꯍꯣꯡꯉꯣꯏꯒꯦꯔꯥ ꯌꯨꯝꯁꯤꯗ ꯃꯧ ꯑꯣꯏꯅ ꯊꯥ ꯑꯃꯠꯇ ꯑꯣꯏꯔꯕꯁꯨ ꯊꯝꯅꯤ꯫" "ꯏꯃꯥ, ꯃꯗꯨꯒꯤ ꯅꯨꯄꯤꯗꯨꯕꯨ ꯅꯃꯧ ꯑꯣꯏꯅ ꯄꯨꯁꯤꯟꯕ ꯏꯀꯥꯏꯗ꯭ꯔꯥ ꯍꯥꯏꯕꯅꯤꯗ꯫ ꯀꯥꯟꯅꯗꯦ꯫ ꯆꯠꯇꯧꯕ ꯊꯕꯛꯇꯣ ꯆꯠꯊꯣꯛꯂꯨꯔꯣ꯫ ꯏꯃꯥꯟꯅꯕꯁꯤꯡ ꯂꯥꯛꯇ꯭ꯔꯤꯉꯩꯗ ꯊꯨꯅ ꯍꯜꯂꯛꯑꯣ, ꯆꯥꯛ ꯊꯣꯡꯅꯕ꯫" ꯈꯣꯃꯩꯗꯨ ꯊꯣꯡꯒꯥꯜꯗ ꯁꯝꯕꯜꯂꯩ ꯃꯅꯥ ꯀꯟꯅ ꯍꯥꯏꯔꯤ꯫ ꯃꯁꯤꯁꯨ ꯁꯥꯎꯈ꯭ꯔꯕꯗꯤ ꯐꯔꯛ ꯌꯥꯝꯅ ꯇꯥꯕꯅꯤ꯫ ꯃꯕꯨꯛꯇꯤ ꯐꯔꯤꯗꯤ ꯑꯃꯨꯛꯇꯣꯏꯕ ꯉꯛꯏ꯫ ꯁꯟꯒ ꯆꯞ ꯃꯥꯟꯅꯩ꯫ ꯑꯗꯨꯒ ꯃꯥꯒꯤ ꯃꯤꯅ ꯁꯤꯟꯅꯔꯛꯄ ꯌꯥꯗꯕꯁꯦ, ꯃꯁꯤꯗꯅꯤ ꯑꯩꯅ ꯋꯥ ꯍꯦꯛ ꯉꯥꯡꯗ꯭ꯔꯤꯕꯁꯦ꯫ ꯍꯨꯏꯒ ꯆꯞ ꯃꯥꯟꯅꯅ ꯈꯣꯡꯂꯒ ꯑꯗꯨꯝ ꯂꯩꯗꯣꯏꯅꯤ꯫ ꯇꯧꯕꯨꯗꯤ ꯆꯦꯟꯕꯕꯨꯗꯤ ꯏꯆꯥ ꯅꯨꯄꯥꯅ ꯍꯥꯟꯅ ꯆꯦꯟꯖꯕꯅꯤ꯫ ꯏꯀꯥꯏꯅꯤꯡꯉꯥꯏ ꯀꯔꯤꯁꯨ ꯂꯩꯇꯦꯗ꯫ ꯑꯗꯨꯗ ꯑꯇꯣꯞꯄ ꯅꯨꯄꯥ ꯑꯃꯗ ꯑꯃꯨꯛ ꯆꯦꯟꯈꯤꯕꯗꯨꯗ ꯏꯃꯧ ꯑꯣꯏꯕꯗꯨ ꯏꯀꯥꯏꯕꯒꯤ ꯋꯥꯅꯤ꯫ ꯂꯦꯝꯕꯗꯨ ꯁꯨꯃꯥꯡꯗ ꯐꯝꯂꯒ ꯃꯄꯥ ꯈꯣꯃꯩꯗ ꯌꯦꯡꯂꯒ, "ꯌꯥꯝ ꯍꯪꯒꯣꯏꯕ ꯅꯨꯄꯤ ꯑꯣꯏꯔꯝꯃꯤ꯫ ꯃꯁꯤ ꯑꯩ ꯁꯥꯎꯔꯛꯇꯅ ꯃꯌꯨꯝꯗ ꯆꯠꯂꯒ, ꯃꯌꯨꯝꯗ ꯆꯠꯄ ꯌꯥꯗꯦ꯫ ꯑꯃꯨꯛ ꯆꯦꯟꯕ ꯂꯥꯏꯅ ꯁꯟꯗꯣꯛꯈ꯭ꯔꯗꯤ꯫ ꯑꯩꯈꯣꯏ ꯕꯥꯖꯤꯁꯦ ꯊꯧꯔꯤ ꯂꯩꯕꯤꯌꯨ ꯑꯃꯨꯛ ꯍꯥꯏꯔꯛꯄ ꯇꯥꯔꯦ꯫ ꯕꯥꯖꯤ, ꯇꯥꯕ꯭ꯔꯣ ꯕꯥꯖꯤ?" "ꯀꯔꯤꯅꯣ ꯏꯕꯨꯡꯉꯣ?" "ꯊꯣꯡꯒꯥꯜꯒꯤ ꯍꯩꯅꯧ ꯄꯥꯝꯕꯤꯗꯣ ꯂꯩꯔꯝꯃꯣ꯫ ꯑꯩ ꯂꯥꯛꯑꯒ ꯐꯖꯅ ꯍꯥꯏꯔꯒꯦ꯫" "ꯂꯥꯛꯑꯣ, ꯂꯥꯛꯑꯣ꯫ ꯅꯨꯡꯁꯤꯠ ꯃꯔꯝ ꯑꯣꯏꯕꯅꯔ ꯅꯪꯅ ꯉꯥꯡꯂꯤꯕꯗꯣ ꯐꯖꯅ ꯇꯥꯗ꯭ꯔꯦ ꯑꯩ꯫" ꯂꯦꯝꯕꯗꯨ ꯈꯣꯃꯩꯒꯤ ꯃꯅꯥꯛꯇ ꯆꯪꯂꯛꯏ꯫ "ꯕꯥꯖꯤ, ꯁꯤꯒꯤ ꯊꯣꯡꯒꯥꯜꯒꯤ ꯍꯩꯅꯧ ꯄꯥꯝꯕꯤꯁꯦ ꯌꯥꯟꯊꯠꯂꯁꯤꯔꯥ?" "ꯀꯔꯤꯒꯤ ꯌꯥꯟꯗꯣꯏꯅꯣꯅꯦ ꯂꯦꯝꯕ?" "ꯕꯥꯖꯤ, ꯃꯁꯤ ꯎꯁꯤ ꯌꯥꯝ ꯊꯤꯗ꯭ꯔꯣ ꯁꯤꯗ ꯍꯧꯕꯁꯦ?" "ꯌꯥꯟꯕ ꯌꯥꯔꯣꯏ꯫ ꯅꯪꯅ ꯊꯧꯔꯤ ꯌꯥꯟꯅꯤꯡꯂꯛꯂꯕꯁꯨ ꯁꯤꯗ ꯌꯥꯟꯅꯕ ꯊꯝꯃꯣ꯫ ꯑꯇꯩ ꯎ ꯐꯖꯕ ꯃꯌꯥꯝꯁꯤꯗꯤ ꯊꯧꯔꯤ ꯌꯥꯟꯁꯤꯟꯕꯤꯔꯝꯒꯅꯨꯀꯣ, ꯊꯥꯕ ꯌꯥꯝ ꯋꯥꯏ꯫" "ꯑꯩꯅ ꯊꯧꯔꯤ ꯌꯥꯟꯕꯩ ꯅꯠꯇꯦ, ꯕꯥꯖꯤꯗꯤ ꯊꯧꯔꯤ ꯂꯩꯔꯛꯑꯣ꯫ ꯊꯧꯔꯤ ꯌꯥꯜꯂꯨꯔꯒꯦꯅ ꯌꯥꯝ ꯍꯥꯏꯗꯅ, ꯑꯗꯨꯒꯤ ꯀꯤꯗꯅ ꯌꯥꯟꯁꯦ ꯍꯥꯏꯕꯅꯦ ꯑꯩꯒꯤꯁꯦ꯫" "ꯍꯦꯔꯥ ꯏꯕꯣ, ꯊꯧꯔꯤ ꯌꯥꯟꯗꯧꯕ ꯅꯪꯅ ꯌꯥꯟꯗ꯭ꯔꯗꯅ ꯑꯩꯅ ꯀꯔꯤꯒꯤ ꯌꯥꯟꯗꯣꯏꯕ? ꯑꯩ ꯅꯪꯒꯤ ꯊꯧꯔꯤ ꯂꯩꯔꯛꯀꯦ, ꯅꯪ ꯍꯥꯏꯐꯦꯠ ꯌꯥꯜꯂꯒ ꯌꯦꯡꯉꯨ꯫" ꯂꯦꯝꯕꯗꯨ ꯁꯥꯎꯔꯒ ꯆꯪꯈ꯭ꯔꯦ, ꯃꯃꯥꯟꯅꯕ ꯈꯔꯁꯨ ꯂꯥꯛꯈ꯭ꯔꯦ꯫ ꯁꯣꯝꯗꯅ ꯑꯃꯨꯛ ꯌꯥꯏꯐꯕꯗꯨ ꯁꯦꯟꯅꯕꯗ ꯃꯅꯤꯁꯪꯒ ꯃꯪꯂꯦꯝꯒꯗꯨ ꯊꯕꯛ ꯑꯃ ꯑꯣꯏꯔꯦ꯫ ꯃꯪꯂꯦꯝꯅ ꯃꯅꯤꯁꯪꯗ, "ꯅꯆꯥꯅꯨꯄꯥꯗꯣ ꯅꯪ ꯍꯧꯖꯤꯛꯃꯛ ꯊꯤꯔꯒ ꯄꯨꯔꯛꯀꯗꯕꯅꯤ꯫ ꯑꯩꯅ ꯅꯉꯣꯟꯗ ꯋꯥ ꯉꯥꯡꯕꯗ ꯋꯥꯈꯜ ꯃꯨꯟꯅ ꯈꯜꯂꯒ ꯉꯥꯡꯉꯨ ꯍꯥꯏꯗ꯭ꯔꯣ? ꯍꯥ? ꯀꯔꯤꯒꯨꯝꯕ ꯅꯆꯥꯅꯨꯄꯥꯗꯨꯅ ꯐꯠꯇ ꯅꯨꯡꯗ ꯊꯣꯛꯂꯕ, ꯅꯪ ꯑꯩꯅ ꯊꯥꯡꯅ ꯊꯤꯜꯂꯒ ꯍꯥꯠꯀꯗꯕꯅꯤ꯫ ꯏꯆꯥ ꯑꯃꯈꯛꯅꯤ, ꯃꯥ ꯂꯣꯏꯕꯗ ꯅꯪ ꯂꯣꯏꯔꯕꯅꯤ꯫ ꯅꯤꯡꯉꯥꯏ ꯐꯠꯇꯦ, ꯀꯩꯅꯣꯝ ꯇꯧꯕꯗ ꯃꯈꯨꯠꯇ ꯊꯥꯡꯅ ꯍꯦꯛꯇ ꯂꯦꯟꯊꯠꯂꯦ꯫ ꯃꯗꯨ ꯈꯪꯂꯤꯕ ꯅꯠꯇ꯭ꯔꯥ? ꯍꯥ? ꯅꯪ ꯃꯗꯨ ꯈꯪꯂꯤꯕ ꯅꯠꯇ꯭ꯔꯣ? ꯅꯆꯥꯅꯨꯄꯥꯗꯣ ꯌꯥꯝ ꯊꯨꯅ ꯊꯤꯔꯒ ꯄꯨꯔꯛꯎ꯫" ꯃꯅꯤꯁꯪꯗꯨ ꯃꯪꯂꯦꯝꯗ ꯁꯥꯎꯅ ꯌꯦꯡꯂꯒ, "ꯍꯣ, ꯌꯥꯖꯔꯦ, ꯌꯥꯖꯔꯦ꯫ ꯀꯦꯍꯟꯕꯗꯤ ꯅꯪꯅ ꯅꯠꯇ꯭ꯔꯣ? ꯑꯩꯅ ꯐꯨꯅꯤ, ꯅꯪꯅ ꯈꯥꯝꯅꯤ꯫ ꯑꯩꯅ ꯅꯆꯥꯅꯨꯄꯥꯗꯣ ꯄꯨꯈ꯭ꯔꯤꯗ ꯊꯥꯗꯅꯤ, ꯅꯪꯅ ꯑꯩꯃꯨꯛ ꯄꯨꯈ꯭ꯔꯤꯗ ꯊꯥꯗꯅꯤ꯫ ꯑꯩꯅ ꯅꯆꯥꯅꯨꯄꯥꯗꯣ ꯋꯥꯔꯛꯀꯅꯤ, ꯅꯪꯅ ꯑꯩꯉꯣꯟꯗ ꯑꯃꯨꯛ ꯐꯨꯅꯤ꯫ ꯃꯧꯁꯥꯕꯤꯁꯤꯁꯨ ꯅꯪꯅ ꯆꯦꯜꯍꯟꯕꯅꯤ꯫ ꯅꯪ ꯑꯣꯏꯅ ꯊꯤꯔꯨꯁꯨ ꯅꯆꯥꯅꯨꯄꯥꯗꯣ꯫" ꯃꯪꯂꯦꯝꯗꯨ ꯁꯠ ꯂꯥꯎꯅ ꯍꯧꯒꯠꯂꯛꯂꯒ ꯃꯥꯒꯤ ꯐꯥꯟꯗꯨꯅ ꯃꯅꯤꯁꯪꯗꯨ ꯍꯨꯟꯈꯤ꯫ ꯃꯅꯤꯁꯪꯗꯨ ꯁꯠ ꯂꯥꯎꯅ ꯂꯩꯊꯣꯛꯂꯒ ꯏꯃꯨꯡꯂꯣꯝꯗ ꯆꯦꯟꯁꯤꯟꯈꯤ꯫ ꯁꯣꯝꯗ ꯌꯥꯏꯐꯕꯗꯨ ꯂꯣꯏꯉꯝꯕꯤꯍꯣꯏꯒꯤ ꯂꯩꯀꯥꯏꯒꯤ ꯄꯥꯎꯆꯦꯟꯕ ꯍꯩꯕꯤ ꯁꯤꯡꯖꯨ ꯌꯣꯟꯕꯤ ꯏꯅꯦ ꯑꯃꯒꯤ ꯃꯅꯥꯛꯇ ꯐꯝꯂꯤ꯫ ꯁꯤꯡꯖꯨ ꯌꯣꯟꯕꯤ ꯏꯅꯦꯅ ꯌꯥꯏꯐꯕꯗ, "ꯅꯪꯗꯤ ꯀꯔꯤꯒꯤ ꯆꯥꯛ ꯆꯥꯗ꯭ꯔꯤꯕ? ꯍꯥ? ꯂꯣꯏꯉꯝꯕꯤꯗꯤ ꯑꯣꯛꯄ ꯃꯥꯜꯂꯦ, ꯁꯤꯡꯖꯨ ꯕꯣꯔꯥ ꯂꯩ ꯂꯩꯗꯅ ꯆꯥꯕꯗ꯫" ꯌꯥꯏꯐꯕꯗꯨ ꯄꯦꯔꯤ ꯄꯦꯔꯤ, "ꯏꯅꯦ, ꯃꯥꯅ ꯋꯥꯗꯧꯕꯗꯣ ꯑꯩ ꯋꯥꯕꯤꯒꯦ꯫ ꯏꯅꯦ, ꯂꯣꯏꯉꯝꯕꯤꯗꯣ ꯅꯨꯃꯤꯠ ꯈꯨꯗꯤꯡꯒꯤ ꯁꯤꯗ ꯂꯥꯛꯄꯗꯣ ꯂꯥꯛꯏꯕ꯭ꯔꯣ? ꯑꯩ ꯃꯥ ꯌꯥꯝ ꯅꯨꯡꯁꯤꯅꯦ꯫" "ꯏꯕꯨꯡꯉꯣ, ꯃꯥꯅ ꯅꯪꯒꯤꯗꯃꯛ ꯀꯔꯤꯁꯨ ꯋꯥꯕꯤꯔꯝꯂꯣꯏ꯫ ꯅꯨꯄꯤ ꯍꯥꯏꯕꯁꯤꯗꯤ ꯆꯥꯝꯃꯒꯤ ꯃꯄꯨꯅꯤ ꯀꯥꯎꯅꯨ꯫ ꯃꯁꯛ ꯃꯇꯧ ꯐꯖꯩ꯫ ꯅꯪꯅ ꯆꯥꯛ ꯆꯥꯗ꯭ꯔꯕꯅꯤꯅ ꯅꯁꯛ ꯅꯁꯥꯁꯨ ꯎꯆꯤꯁꯨ ꯃꯥꯟꯁꯤꯜꯂꯛꯂꯦ꯫ ꯃꯥꯅ ꯄꯥꯝꯗꯕꯁꯨ ꯁꯨꯝ ꯍꯦꯟꯖꯤꯜꯂꯛꯀꯅꯤꯀꯣ꯫" "ꯏꯅꯦ, ꯂꯣꯏꯉꯝꯕꯤꯗꯣ ꯑꯩꯒꯤ ꯁꯛꯇ ꯊꯤ ꯉꯥꯎꯕꯅꯦ꯫ ꯑꯗꯨꯅꯅꯦ ꯑꯩꯅ ꯃꯉꯣꯟꯗ ꯆꯦꯟꯁꯦ ꯑꯃꯨꯛ ꯍꯥꯏꯕꯗ ꯍꯔꯥꯎ ꯍꯔꯥꯎ ꯌꯥꯔꯛꯏꯗꯣ꯫ ꯑꯃꯨꯛꯀ ꯆꯦꯟꯁꯦ ꯍꯥꯏꯔꯁꯨ ꯃꯥ ꯑꯗꯨꯝ ꯌꯥꯔꯛꯀꯅꯤ꯫ ꯏꯅꯦꯅ ꯑꯩꯒꯤ ꯃꯇꯦꯡ ꯄꯥꯡꯕꯤꯌꯨ꯫" "ꯄꯥꯡꯒꯦ, ꯄꯥꯡꯒꯦ꯫ ꯑꯩ ꯃꯥ ꯊꯣꯛꯂꯛꯄꯒ ꯍꯥꯏꯕꯤꯔꯒꯦ꯫ ꯅꯪ ꯉꯁꯤꯒꯤꯗꯤ ꯆꯠꯂꯣ, ꯌꯨꯝꯗ ꯍꯜꯂꯣ꯫" ꯉꯥꯏꯍꯥꯛꯀꯤ ꯃꯇꯨꯡꯅꯤ, ꯁꯤꯡꯖꯨ ꯌꯣꯟꯕꯤ ꯏꯅꯦꯒꯤ ꯇꯨꯡꯗ ꯈꯜꯂꯤꯕ ꯐꯛꯂꯣꯡ ꯃꯔꯨꯝꯗꯒꯤ ꯂꯣꯏꯉꯝꯕꯤꯅ, "ꯏꯅꯦ, ꯌꯥꯏꯐꯕ ꯆꯠꯈ꯭ꯔꯕꯣ?" "ꯏꯍꯦ, ꯏꯕꯦꯝꯃ, ꯌꯥꯏꯐꯕ ꯐꯝꯂꯤꯅꯦ꯫" ꯌꯥꯏꯐꯕꯅ, "ꯏꯅꯦ, ꯀꯅꯥꯅꯣ? ꯂꯣꯏꯉꯝꯕꯤ ꯅꯠꯇ꯭ꯔꯣ? ꯂꯣꯏꯉꯝꯕꯤ, ꯂꯣꯏꯉꯝꯕꯤ!" ꯌꯥꯏꯐꯕꯅ ꯐꯛꯂꯣꯡꯗꯨ ꯍꯥꯏꯗꯣꯛꯂꯒ ꯌꯦꯡꯕꯗ ꯂꯣꯏꯉꯝꯕꯤꯗꯨ ꯂꯥꯞꯅ ꯆꯦꯟꯈꯤꯕꯗꯨ ꯌꯥꯏꯐꯕꯅ ꯎꯔꯦ꯫ ꯌꯥꯏꯐꯕꯁꯨ ꯂꯣꯏꯉꯝꯕꯤꯗ ꯇꯥꯟꯅꯈ꯭ꯔꯦ꯫ ꯁꯤꯡꯖꯨ ꯌꯣꯟꯕꯤ ꯏꯅꯦꯗꯨ ꯆꯦꯟꯊꯣꯛꯂꯒ, "ꯑꯣ, ꯁꯥꯊꯤꯕ ꯃꯕꯨꯡꯗꯨꯅ ꯌꯥꯏꯐꯕꯁꯦ ꯁꯣꯏꯗꯅ ꯐꯨꯕꯤꯈꯤꯕ ꯇꯥꯔꯦꯗꯣ꯫ ꯁꯣꯝꯗꯅ ꯑꯃꯨꯛ ꯃꯪꯂꯦꯝꯒ ꯃꯅꯤꯁꯪꯒꯗꯨ ꯌꯥꯏꯐꯕ ꯊꯤꯕꯗ ꯊꯕꯛ ꯊꯣꯛꯏ꯫ ꯅꯨꯄꯤ ꯃꯌꯨꯝꯗꯒ ꯆꯠꯈ꯭ꯔꯕ ꯖꯥꯠꯂꯥ, ꯃꯃꯥ? ꯅꯆꯥꯅꯨꯄꯥꯗꯣ ꯅꯨꯄꯤ ꯃꯌꯨꯝꯗ ꯆꯠꯂꯝꯒꯗꯧ ꯃꯥꯜꯂꯦ꯫ ꯃꯇꯝꯁꯤ ꯀꯨꯏꯔꯦ꯫ ꯀꯔꯤꯅꯣ ꯅꯆꯥꯅꯨꯄꯥ ꯍꯥꯏꯕꯣ? ꯑꯩ ꯈꯛꯀꯤ ꯏꯆꯥꯔꯣ? ꯍꯩ! ꯅꯪ ꯊꯥꯖꯤꯜꯂꯧꯔꯥ? ꯍꯥ? ꯅꯪꯒꯤ ꯑꯗꯨꯒꯨꯝꯕ ꯋꯥꯉꯥꯡꯗꯨꯗꯅꯤꯅꯦ ꯉꯁꯤ ꯑꯩꯅ ꯗꯁꯥ ꯇꯥꯔꯤꯕꯁꯦ꯫ ꯑꯁꯨꯛ ꯂꯨꯔꯕ ꯇꯥꯟꯖꯥꯁꯤꯗꯕꯨ ꯅꯪꯅ ꯑꯗꯨꯒꯨꯝꯕ ꯋꯥꯍꯩ ꯋꯥꯇꯥꯗꯣ ꯁꯤꯖꯤꯟꯅꯕ ꯌꯥꯕ ꯃꯇꯝꯂꯥ? ꯍꯥ? ꯅꯪꯅ ꯉꯁꯤ ꯐꯥꯎꯕ ꯅꯆꯥꯅꯨꯄꯥꯗ ꯀꯔꯤ ꯑꯐꯕ, ꯅꯨꯡꯁꯤꯕ ꯋꯥꯉꯥꯡ ꯉꯥꯡꯈ꯭ꯔꯦ? ꯐꯖꯅ ꯂꯣꯏꯅꯕꯤꯔꯕꯗꯤ ꯑꯉꯥꯡ ꯐꯕꯅꯤ꯫ ꯅꯪꯅ ꯅꯨꯃꯤꯠ ꯈꯨꯗꯤꯡꯒꯤ ꯐꯨꯕ ꯆꯩꯕ, ꯀꯤꯍꯟ ꯈꯪꯍꯟꯕꯗꯨꯗꯒꯤ ꯑꯉꯥꯡꯁꯦ ꯉꯥꯎꯔꯤ ꯐꯩꯔꯤ ꯇꯧꯈꯤꯕꯅꯤ꯫ ꯏꯁ, ꯅꯆꯥꯅꯨꯄꯥꯕꯨ ꯀꯔꯤꯗ ꯉꯥꯎꯔꯤꯕ? ꯃꯪꯂꯦꯝꯗꯨ ꯁꯝꯕꯜꯗꯒꯤ ꯆꯩ ꯑꯃ ꯄ꯭ꯔꯣꯛ ꯂꯥꯎꯅ ꯊꯦꯛꯂꯒ ꯃꯅꯤꯁꯪꯗ ꯗꯝ ꯗꯝ ꯍꯦꯛꯇ ꯐꯨꯊꯔꯛꯏ꯫ ꯃꯅꯤꯁꯪꯗꯨ ꯏꯪꯈꯣꯜ ꯊꯨꯡꯅꯕ ꯀꯞꯄꯒ ꯆꯦꯜꯂꯤ꯫ ꯑꯗꯨꯒ ꯁꯣꯝꯗ ꯅꯨꯄꯤ ꯃꯌꯨꯝꯗ ꯌꯥꯏꯐꯕꯗꯨ ꯂꯣꯏꯉꯝꯕꯤꯒꯤ ꯃꯕꯨꯡ ꯑꯅꯤꯒꯤ ꯃꯅꯥꯛꯇ ꯇꯨꯃꯤꯟꯅ ꯂꯦꯞꯂꯤ꯫ ꯂꯣꯏꯉꯝꯕꯤꯁꯨ ꯃꯃꯥꯒꯤ ꯃꯅꯥꯛꯇ ꯊꯋꯥꯏ ꯏꯁꯥ ꯁꯥꯗꯅ ꯐꯝꯂꯤ꯫ ꯇꯃꯨꯕꯤꯅ ꯌꯥꯏꯐꯕꯗ ꯌꯦꯡꯂꯒ, "ꯏꯕꯦꯝꯃ, ꯅꯪꯕꯨ ꯑꯩꯅ ꯄꯨꯔꯛꯄ ꯄꯣꯠꯁꯦꯝ ꯍꯤꯗꯥꯛꯇꯨꯕꯨ ꯃꯉꯣꯟꯗ ꯄꯤꯊꯛꯂꯨꯔꯕꯣ? ꯍꯥ?" "ꯀꯩꯅꯣ ꯏꯃꯥ, ꯀꯗꯥꯏꯗꯒꯤ ꯍꯤꯗꯥꯛꯅꯣ? ꯅꯪꯕꯨ ꯅꯄꯥꯅ ꯄꯤꯔꯛꯇ꯭ꯔꯤꯕꯣ?" "ꯄꯤꯔꯛꯇꯦꯕꯣ꯫ ꯀꯔꯤꯒꯤ ꯍꯤꯗꯥꯛꯅꯣ ꯍꯥꯏꯁꯤꯕꯨ ꯏꯃꯥ?" "ꯅꯤꯡꯃꯜ ꯃꯋꯥ ꯏꯟꯅꯕ ꯄꯣꯠꯁꯦꯝ ꯍꯤꯗꯥꯛꯅꯤ ꯀꯩꯅꯣ꯫ ꯌꯥꯏꯐꯕꯁꯤ ꯃꯈꯣꯡꯅ ꯊꯣꯡꯅ ꯂꯥꯛꯂꯦ꯫ ꯍꯧꯖꯤꯛꯄꯨꯗꯤ ꯍꯤꯗꯥꯛ ꯊꯥꯗ꯭ꯔꯕꯁꯨ ꯌꯥꯔꯅꯤ꯫" ꯂꯣꯏꯉꯝꯕꯤꯒꯤ ꯃꯕꯨꯡ ꯕꯥꯆꯧꯗꯨ ꯌꯥꯏꯐꯕꯗ ꯌꯦꯡꯂꯒ, "ꯏꯕꯨꯡꯉꯣ, ꯌꯥꯏꯐꯕ, ꯅꯪꯅ ꯁꯨꯃꯥꯏꯅ ꯑꯩꯒꯤꯗ ꯂꯥꯛꯄꯁꯦ ꯃꯊꯪ ꯇꯧꯔꯅꯨ ꯀꯣ꯫ ꯃꯔꯝꯗꯤ ꯑꯁꯣꯝꯒꯤ ꯅꯨꯄꯥ ꯃꯌꯨꯝꯅꯁꯨ ꯂꯣꯏꯉꯝꯕꯤꯁꯦ ꯂꯧꯒꯅꯤ, ꯃꯨꯟꯒꯅꯤ ꯍꯥꯏꯔꯤ ꯄꯥꯎ ꯇꯥꯔꯤ꯫ ꯋꯥꯁꯦ ꯃꯐꯝ ꯑꯃ ꯈꯪꯂꯒ ꯏꯆꯟꯅꯨꯄꯤꯅ ꯑꯄꯥꯝꯕꯗꯣ ꯍꯥꯏꯖꯔꯁꯅꯨ꯫" ꯕꯥꯆꯧꯗꯨ ꯃꯇꯣꯝꯇ ꯑꯁꯥꯡꯕ ꯃꯀꯣꯏꯗꯨ ꯅꯥꯜꯂꯒ, "ꯃꯁꯤꯗꯤ ꯊꯦꯝꯃꯒ ꯆꯠꯍꯟꯈꯤꯗꯕ ꯌꯥꯔꯣꯏꯗꯧꯔꯤ꯫ ꯁꯤꯅꯤ꯫ ꯂꯣꯏꯉꯝꯕꯤꯅ ꯄꯥꯝꯕ, ꯅꯨꯡꯁꯤꯕꯁꯦ ꯅꯪꯅ ꯈꯔ ꯍꯦꯟꯕ ꯃꯥꯜꯂꯤ꯫ ꯑꯗꯨꯅ ꯈꯨꯗꯣꯡꯆꯥꯕꯁꯦ ꯅꯪꯅ ꯐꯪꯕꯁꯨ ꯌꯥꯏ꯫" "ꯕꯥꯆꯧ, ꯑꯩ ꯃꯥꯕꯨ ꯊꯥꯖꯕ ꯋꯥꯠꯂꯦ꯫ ꯅꯨꯡꯁꯤꯅꯕꯅ ꯑꯩꯒ ꯅꯨꯡꯁꯤꯅꯔꯒ ꯆꯦꯟꯕꯅ ꯑꯃꯅ ꯆꯦꯟꯈꯤꯕ, ꯑꯃꯅ ꯑꯃꯨꯛ ꯆꯦꯟ ꯂꯩꯔꯝꯃꯦꯕ꯫" ꯂꯣꯏꯉꯝꯕꯤꯗꯨ ꯌꯥꯏꯐꯕꯒꯤ ꯃꯑꯣꯡꯗꯨꯗ ꯇꯨꯃꯤꯟꯅ ꯅꯣꯛꯂꯤ꯫ "ꯏꯃꯥ, ꯑꯩꯗꯤ ꯌꯥꯝ ꯅꯣꯛꯅꯤꯡꯉꯤ ꯃꯥꯒꯤ ꯃꯑꯣꯡꯁꯦ꯫" ꯕꯥꯆꯧꯅ, "ꯍꯩ, ꯅꯨꯄꯥꯅ ꯀꯞꯄ ꯌꯥꯗꯦ꯫ ꯌꯥꯝ ꯀꯞꯀꯟꯕ ꯅꯨꯄꯥꯁꯦ ꯅꯨꯄꯤꯅ ꯄꯥꯝꯗꯕꯅꯤ꯫ ꯅꯨꯄꯥ ꯍꯥꯏꯁꯤꯗꯤ ꯅꯨꯄꯤ ꯀꯥꯏꯅꯕ ꯃꯇꯝꯗ ꯀꯟꯅ ꯀꯟꯅ ꯅꯣꯛꯀꯗꯕꯅꯤ꯫ ꯑꯩꯁꯨ ꯀꯞꯈꯤꯗꯦ, ꯃꯥꯕꯨ ꯅꯤꯡꯁꯤꯡꯈꯤꯗꯦ꯫ ꯍꯧꯖꯤꯛꯁꯨ ꯅꯤꯡꯁꯤꯡꯗꯦ, ꯅꯤꯡꯁꯨ ꯅꯤꯡꯁꯤꯡꯂꯣꯏ꯫ ꯀꯔꯤꯒꯨꯝꯕ ꯑꯩꯅ ꯅꯨꯄꯥ ꯊꯣꯛꯂꯝꯂꯕ, ꯆꯦꯛꯀꯤ ꯌꯨꯝ ꯁꯥꯔꯝꯕ ꯇꯥꯔꯕ, ꯑꯩꯁꯨ ꯃꯥꯒ ꯀꯥꯏꯅꯔꯝꯂꯣꯏ꯫" ꯌꯥꯏꯐꯕꯗꯨ ꯀꯞꯄ ꯇꯣꯛꯂꯒ ꯕꯥꯆꯧꯗ ꯌꯦꯡꯂꯒ, "ꯕꯥꯆꯧ, ꯀꯞꯀꯅꯨ꯫ ꯅꯨꯄꯥ ꯍꯥꯏꯁꯤꯗꯤ ꯅꯨꯄꯤ ꯀꯥꯏꯅꯕꯗ ꯅꯣꯛꯀꯗꯕꯅꯤ꯫ ꯆꯥꯛꯁꯨ ꯌꯥꯝ ꯌꯥꯝ ꯆꯥꯒꯗꯕꯅꯤ꯫ ꯅꯨꯡꯉꯥꯏ ꯅꯨꯡꯉꯥꯏ ꯇꯨꯝꯒꯗꯕꯅꯤ꯫" ꯕꯥꯆꯧꯅ ꯀꯞꯄꯗꯨ ꯎꯔꯒ ꯂꯣꯏꯉꯝꯕꯤꯗꯨ ꯃꯥꯒꯤ ꯃꯃꯤꯠ ꯑꯅꯤꯗꯒꯤ ꯃꯄꯤ ꯇꯞ ꯇꯞ ꯇꯥꯔꯛꯏ꯫ ꯇꯁꯦꯡꯕꯒꯤꯗꯤ ꯕꯥꯆꯧꯒꯤ ꯅꯨꯄꯤꯗꯨ ꯂꯨꯍꯣꯡꯂꯕ ꯃꯇꯨꯡ ꯊꯥ 5ꯃꯨꯛ ꯂꯩꯔꯝꯂꯒ ꯑꯇꯣꯞꯄ ꯅꯨꯄꯥ ꯑꯃꯗ ꯆꯦꯟꯈꯤꯕꯅꯤ꯫ ꯅꯨꯃꯤꯠꯇꯨꯗꯒꯤ ꯉꯁꯤ ꯐꯥꯎꯕ ꯃꯋꯥ ꯃꯄꯥꯎ ꯐꯥꯎꯕ ꯇꯥꯈꯤꯗꯕ ꯆꯍꯤ 4 ꯍꯥꯏꯔꯛꯂꯦ꯫ ꯂꯣꯏꯉꯝꯕꯤꯗꯨ ꯃꯇꯣꯝꯇ, "ꯂꯥꯏꯕꯛꯇ ꯇꯝꯂꯝꯕꯅꯤ ꯈꯟꯗꯣꯛꯑꯁꯤ ꯇꯥꯆꯧ꯫ ꯃꯔꯜ ꯃꯊꯨꯝ ꯋꯥꯠꯇ ꯄꯥꯗꯕ ꯏꯃꯨꯡꯗꯒꯤ ꯍꯧꯔꯛꯄ ꯅꯨꯄꯤ ꯑꯣꯏꯕꯅ ꯑꯩꯈꯣꯏꯒꯤ ꯄꯨꯟꯁꯤ ꯃꯔꯦꯜꯁꯤꯗ ꯍꯪꯒꯣꯏꯕ ꯐꯥꯎꯈꯤꯕꯅꯤ ꯏꯅꯝꯃꯗꯣ꯫ ꯑꯩꯁꯨ ꯆꯤꯟꯕꯥꯟ ꯊꯣꯡꯗ ꯅꯣꯛꯂꯤ ꯇꯥꯆꯧ꯫" ꯇꯃꯨꯕꯤꯗꯨ ꯂꯣꯏꯉꯝꯕꯤꯗ ꯌꯦꯡꯂꯒ, "ꯏꯕꯦꯝꯃ, ꯅꯣꯏ ꯇꯥꯆꯧꯁꯦ ꯑꯃꯨꯛꯇ ꯊꯦꯝꯃꯨ꯫ ꯃꯥꯒꯤ ꯈꯨꯀꯞꯁꯦ ꯑꯉꯥꯡꯁꯤ ꯀꯤꯕ ꯇꯥꯔꯦ꯫" ꯂꯣꯏꯉꯝꯕꯤꯅ, "ꯍꯣꯏ ꯏꯃꯥ꯫ ꯌꯥꯏꯐꯕ, ꯅꯪ ꯌꯨꯝꯗ ꯊꯨꯅ ꯆꯠꯂꯣ꯫ ꯑꯩꯈꯣꯏ ꯇꯥꯆꯧꯁꯦ ꯊꯃꯣꯏ ꯂꯩꯅꯥ ꯂꯩꯕꯅꯤ꯫ ꯁꯤꯗꯒꯤ ꯀꯞꯄ ꯍꯦꯟꯖꯤꯜꯂꯕꯗꯤ ꯋꯥꯟꯊꯈꯤꯕ ꯇꯥꯔꯦ꯫" ꯌꯥꯏꯐꯕꯗꯨ ꯂꯣꯏꯉꯝꯕꯤꯅ ꯊꯦꯝꯕꯗꯒꯤ ꯃꯌꯨꯝꯗ ꯆꯠꯈ꯭ꯔꯦ꯫ ꯅꯣꯡꯉꯥꯟꯕꯒ ꯉꯥꯟꯊꯣꯏꯗꯨ ꯂꯦꯝꯕꯒꯤ ꯇꯨꯝꯐꯝ ꯀꯥꯗ ꯆꯪꯂꯛꯏ꯫ "ꯏꯕꯨꯡꯉꯣ, ꯏꯕꯨꯡꯉꯣ!" "ꯏꯃꯥ, ꯑꯩ ꯑꯃꯥꯡꯁꯪꯗ ꯂꯩꯌꯦ꯫ ꯏꯃꯥꯒꯤ ꯈꯨꯀꯧꯗꯣ ꯀꯩꯗꯧꯔꯦ ꯍꯥꯏꯕꯅꯣ?" "ꯍꯩ, ꯃꯣꯏꯒꯤ ꯑꯉꯥꯡꯗꯣ ꯂꯣꯏꯉꯝꯕꯤꯒꯤꯗ ꯂꯥꯛꯑꯝꯃꯤ ꯍꯥꯏꯅꯦ꯫" "ꯀꯔꯤꯅꯣ ꯏꯃꯥ? ꯃꯥꯒꯤ ꯅꯨꯄꯥꯅ ꯃꯥꯒꯤ ꯅꯨꯄꯤꯒꯤ ꯃꯅꯥꯛꯇ ꯆꯠꯄꯕꯨ ꯆꯠꯆꯁꯅꯨ ꯀꯩꯅꯣ꯫" "ꯍꯦ, ꯅꯪ ꯏꯁꯤꯡ ꯍꯩꯖꯤꯜꯂꯧꯔꯥ? ꯍꯥ? ꯅꯨꯃꯤꯠꯇꯨꯗ ꯃꯥꯒꯤ ꯃꯃꯥꯗꯨꯅ ꯅꯄꯥꯒ ꯏꯕꯥꯅꯤꯗ ꯀꯌꯥꯝ ꯎꯁꯤꯠꯇꯅ ꯉꯥꯡꯂꯛꯏ? ꯍꯥ? ꯀꯌꯥꯝ ꯎꯁꯤꯠꯇꯅ ꯉꯥꯡꯂꯛꯈꯤꯒꯦ? ꯅꯪ ꯈꯪꯕ꯭ꯔꯥ? ꯍꯥ? ꯅꯪ ꯈꯪꯕ꯭ꯔꯕ? ꯅꯨꯄꯤꯗꯣ ꯂꯨꯍꯣꯡꯂꯒ ꯊꯥ ꯑꯃ ꯑꯩꯒꯤ ꯌꯨꯝꯗ ꯊꯝꯒꯅꯤ꯫ ꯊꯝꯗꯕꯁꯨ ꯌꯥꯔꯣꯏ꯫ ꯏꯃꯥ, ꯊꯥ ꯑꯃꯈꯛ ꯊꯝꯕꯩꯕꯨ ꯂꯨꯍꯣꯡꯕꯒꯤ ꯁꯦꯜꯗꯨ ꯄꯥꯝꯃꯨꯗ꯭ꯔꯣ? ꯊꯝꯒꯦ ꯍꯥꯏꯔꯒꯅ ꯆꯍꯤ 4-5 ꯊꯝꯃꯨ꯫ ꯑꯩ ꯃꯗꯨꯒꯤ ꯅꯨꯄꯤꯗꯣ ꯏꯃꯧ ꯑꯣꯏꯕ ꯄꯥꯝꯖꯗꯦ꯫ ꯅꯃꯧ ꯑꯣꯏꯕ ꯄꯥꯝꯗ꯭ꯔꯒ ꯀꯔꯤꯒꯤ ꯊꯥ ꯑꯃ ꯌꯨꯝꯁꯤ ꯊꯝꯗꯣꯏꯕ? ꯊꯥ ꯑꯃꯗꯨꯗꯤ ꯅꯃꯧ ꯅꯨꯄꯤ ꯑꯣꯏꯗ꯭ꯔꯕ꯭ꯔꯣ? ꯈꯣꯃꯩꯗꯣ ꯉꯁꯥꯏꯗꯒꯤ ꯃꯅꯤꯡ ꯋꯥꯏ ꯁꯤꯠꯂꯤ ꯃꯥꯜꯂꯤ꯫ ꯈꯣꯃꯩꯅ, "ꯉꯥꯟꯊꯣꯏ, ꯀꯥꯟꯅꯗꯕ ꯊꯕꯛ ꯇꯧꯔꯅꯨꯗ꯫ ꯁꯦꯜ ꯃꯥꯡꯍꯟꯕꯒꯤ ꯊꯕꯛꯇꯤ ꯇꯧꯔꯔꯣꯏꯁꯤꯗ꯫ ꯏꯕꯨꯡꯉꯣ, ꯋꯥꯁꯤ ꯃꯐꯝ ꯑꯃ ꯈꯪꯅ ꯂꯣꯏꯁꯤꯟꯕꯅ ꯐꯩꯀꯣ꯫ ꯅꯨꯄꯤꯗꯨꯒꯤ ꯂꯩꯀꯥꯏꯗꯒꯤ ꯃꯁꯛ ꯃꯇꯧ ꯐꯖꯕꯤ ꯅꯨꯄꯤ ꯑꯃ ꯂꯧꯔꯒ ꯃꯣꯏꯒꯤ ꯊꯣꯡꯒꯥꯜꯗ ꯐꯥꯎꯔꯒ ꯂꯨꯍꯣꯡꯕ ꯆꯠꯅꯕ ꯀꯣꯛ ꯑꯃꯨꯛꯇ ꯊꯥꯗꯁꯤ꯫ ꯕꯥꯖꯤ, ꯃꯣꯏꯒꯤ ꯂꯩꯀꯥꯏꯗꯤ ꯃꯥꯅ ꯃꯁꯛ ꯏꯐ ꯐꯖꯕꯅꯦ꯫ ꯑꯗꯨꯒꯤꯅꯦ ꯃꯥꯅ ꯃꯣꯏ ꯂꯩꯀꯥꯏꯗ ꯈ꯭ꯋꯥꯏꯗꯒꯤ ꯈꯠꯄꯤ ꯅꯨꯄꯤ ꯑꯣꯏꯔꯤꯗꯣ꯫" ꯉꯥꯟꯊꯣꯏꯅ, "ꯑꯩꯗꯤ ꯂꯣꯏꯉꯝꯕꯤꯗꯣ ꯊꯥ ꯑꯃ ꯏꯃꯧ ꯑꯣꯏꯗꯅ ꯑꯇꯣꯞꯄ ꯅꯨꯄꯤ ꯑꯃꯇ ꯌꯨꯝꯁꯤꯗ ꯄꯨꯁꯤꯜꯂꯛꯄ ꯌꯥꯔꯣꯏ꯫ ꯂꯨꯍꯣꯡꯂꯒ ꯃꯍꯥꯆꯟꯗꯥꯟꯒꯤ ꯃꯇꯩ ꯃꯅꯥꯎꯒꯤ ꯊꯣꯡꯒꯥꯜ ꯐꯥꯎꯔꯒꯅꯦ ꯂꯣꯏꯉꯝꯕꯤꯁꯨ ꯌꯨꯝꯗ ꯄꯨꯔꯛꯀꯦ꯫" ꯂꯦꯝꯕꯅ, "ꯃꯥꯒꯤ ꯃꯃꯤꯡ ꯄꯜꯂꯛꯄꯁꯦ ꯈꯣꯡ ꯍꯥꯝꯕ ꯌꯥꯝ ꯅꯨꯡꯉꯥꯏ, ꯏꯃꯥ꯫" ꯈꯣꯃꯩꯅ, "ꯅꯨꯄꯤ ꯃꯌꯨꯝꯅ ꯂꯥꯡꯊꯕꯥꯜ, ꯑꯗꯨꯒ ꯌꯥꯏꯐꯕ ꯑꯉꯥꯡꯗꯨꯒꯤ ꯃꯌꯨꯝꯅ ꯂꯝꯁꯥꯡ, ꯑꯗꯨꯒ ꯑꯩꯈꯣꯏꯒꯤ ꯌꯨꯝꯅ ꯌꯧꯔꯥꯕꯨꯡ꯫ ꯂꯪꯊꯕꯥꯜꯗꯒꯤ ꯅꯨꯄꯤꯗꯨ ꯂꯨꯍꯣꯡꯂꯒ ꯂꯝꯁꯥꯡ ꯇꯥꯅ ꯑꯃꯨꯛ ꯄꯨꯔꯒ ꯌꯧꯔꯥꯕꯨꯡꯗ ꯑꯃꯨꯛ ꯄꯨꯔꯛꯀꯗꯣꯏꯕ꯫ ꯁꯨꯃꯥꯏꯅ ꯇꯧꯔꯣ ꯃꯃꯥ꯫ ꯑꯁ, ꯇꯣꯛꯑꯒꯦꯗ, ꯍꯥꯏꯔꯣꯏ꯫ ꯈꯗꯥꯡ ꯌꯥꯝ ꯆꯣꯛꯊꯩ꯫" ꯅꯨꯃꯤꯗꯥꯡ ꯑꯃꯅꯤ, ꯂꯣꯏꯉꯝꯕꯤꯗꯨ ꯍꯤꯞꯂꯝꯕꯗꯒꯤ ꯊꯣꯡꯒꯥꯜꯂꯣꯝꯗ ꯊꯣꯛꯂꯛꯏ꯫ ꯉꯁꯤꯒꯤ ꯅꯨꯃꯤꯠ ꯑꯁꯤ ꯊꯥꯕꯜꯁꯨ ꯌꯥꯝꯅ ꯐꯩ꯫ ꯂꯣꯏꯉꯝꯕꯤꯗꯨ ꯊꯣꯡꯒꯥꯜꯒꯤ ꯂꯩꯍꯥꯎ ꯄꯥꯝꯕꯤ ꯃꯈꯣꯡꯗꯨꯗ ꯐꯝꯂꯒ ꯊꯋꯥꯟꯃꯤꯆꯥꯛꯁꯤꯡꯒꯤ ꯃꯔꯛꯇ ꯊꯣꯛꯂꯤꯕ ꯊꯥꯖꯗꯨ ꯌꯦꯡꯅ ꯌꯦꯡꯅ ꯃꯣꯃꯣꯟ ꯅꯣꯛꯆꯔꯤ꯫ "ꯉꯁꯤꯁꯦ ꯐꯥꯏꯔꯦꯟꯒꯤ ꯍꯨꯝꯅꯤ ꯄꯥꯟꯕ ꯁꯒꯣꯜꯁꯦꯟ ꯅꯨꯃꯤꯠꯅꯤꯀꯣ꯫ ꯆꯍꯤ 2 ꯍꯦꯜꯂꯦꯀꯣ ꯑꯩꯅ ꯃꯥ ꯎꯈꯤꯗꯕ꯫ ꯃꯪꯗꯒꯗꯤ ꯎꯕ ꯌꯥꯎꯏ, ꯑꯗꯣ ꯃꯁꯛꯇꯣ ꯎꯃꯟꯗꯗꯅ ꯂꯥꯛꯁꯤꯟꯕ ꯉꯝꯗ꯭ꯔꯦ꯫ ꯅꯪꯒꯤ ꯂꯝꯆꯠꯅꯤ ꯉꯁꯤ ꯑꯩꯅ ꯇꯝꯍꯧꯔꯤꯕꯁꯦ꯫ ꯑꯩꯅ ꯅꯪꯒꯤ ꯌꯨꯝꯗ ꯂꯩꯅ ꯂꯩꯅ ꯅꯪꯅ ꯅꯨꯄꯤ ꯑꯃꯃꯨꯛ ꯄꯨꯁꯤꯜꯂꯛꯄꯗꯣ, ꯅꯣꯡꯃꯗ ꯅꯨꯄꯤ ꯑꯅꯤ ꯆꯦꯟꯕꯗꯣ ꯃꯥꯅ ꯑꯩꯉꯣꯟꯗ ꯃꯤꯅꯝꯕꯒꯤ ꯆꯥꯡꯗꯣ ꯑꯩꯕꯨ ꯂꯩꯇ ꯂꯥꯏꯔꯦ ꯍꯥꯏꯕꯒꯤ꯫ ꯐꯔꯦ, ꯃꯥꯒꯤ ꯑꯄꯥꯝꯕꯅꯤ, ꯃꯥꯅ ꯄꯥꯝꯖꯕ ꯅꯨꯄꯤꯅꯤ, ꯃꯥꯅ ꯄꯨꯁꯤꯜꯂꯛꯈꯤꯕꯗꯣ, ꯏꯅꯥꯛ ꯈꯨꯟꯕꯤ ꯅꯨꯄꯤꯗꯣ꯫ ꯑꯗꯨꯒ ꯑꯩꯅ ꯑꯃꯨꯛ ꯃꯥ ꯅꯨꯡꯁꯤꯕꯒꯤ ꯑꯩꯅ ꯆꯦꯟ ꯆꯦꯟꯅ ꯒꯤꯔꯤ ꯒꯤꯔꯤ ꯇꯛꯂꯒ ꯆꯦꯟꯕꯅꯤ꯫ ꯑꯩꯅ ꯅꯪꯉꯣꯟꯗ ꯆꯦꯜꯂꯤꯕꯗꯨꯅ ꯑꯩꯅ ꯅꯪ ꯅꯨꯡꯁꯤꯕꯒꯤ, ꯑꯗꯨꯒ ꯅꯪꯅ ꯅꯨꯄꯤꯗꯨ ꯆꯦꯜꯂꯛꯂꯤꯕꯗꯨꯅ ꯅꯨꯄꯤꯗꯣ ꯏꯅꯥꯛ ꯈꯨꯟꯕꯒꯤ꯫ ꯅꯨꯃꯤꯠꯇꯣ ꯑꯩ ꯌꯨꯝꯗ ꯊꯤꯜꯂꯛꯂꯕ ꯃꯇꯨꯡ ꯌꯥꯝꯅ ꯀꯞꯈꯤꯀꯣ꯫ ꯑꯩ ꯌꯥꯝꯅ ꯀꯞꯈꯤ꯫ ꯑꯗꯣ ꯑꯩ ꯃꯉꯣꯟꯗ ꯌꯦꯠꯄꯗꯤ ꯌꯦꯠꯈꯤꯗꯦꯀꯣ꯫ ꯁꯤꯒꯤ ꯍꯥꯏꯔꯗꯤ ꯑꯩꯁꯦ ꯃꯕꯨꯛ ꯌꯥꯝꯅ ꯐꯩꯀꯣ꯫ ꯍꯧꯖꯤꯛꯁꯨ ꯑꯩ ꯀꯅꯥꯝꯇꯗ ꯌꯦꯠꯇꯦ꯫ ꯇꯥ ꯂꯦꯝꯕꯗꯁꯨ ꯌꯦꯠꯇꯦ, ꯌꯥꯏꯐꯕꯗꯁꯨ ꯌꯦꯠꯇꯦ꯫ ꯂꯣꯏꯉꯝꯕꯤꯗꯨ ꯊꯥꯕꯜꯗ ꯌꯦꯡꯂꯒ ꯂꯝꯕꯤꯗ ꯑꯃꯨꯛ ꯆꯠꯄ ꯁꯥꯟꯅꯔꯤ꯫ ꯁꯣꯝ ꯅꯥꯀꯜꯁꯦ ꯇꯥ ꯂꯦꯝꯕ ꯍꯣꯏꯒꯤ ꯃꯥꯏꯀꯩ ꯑꯣꯏꯗꯣꯏꯅꯦ, ꯅꯣꯡꯄꯣꯛꯂꯣꯝꯁꯦ꯫ ꯑꯗꯨꯒ ꯑꯁꯣꯝꯁꯤꯅ ꯌꯥꯏꯐꯕ ꯍꯣꯏꯔꯣꯝꯒꯤ꯫ ꯂꯥꯞꯇꯤ ꯂꯥꯞꯇꯧꯔꯤꯍꯦ ꯑꯩꯅ ꯂꯩꯗꯧꯔꯤꯕ ꯌꯨꯝ ꯑꯅꯤꯁꯦ꯫ ꯊꯥ ꯑꯃꯅ ꯇꯥ ꯂꯦꯝꯕꯒꯤꯗ, ꯑꯗꯨꯒ ꯊꯥ ꯑꯃꯅ ꯌꯥꯏꯐꯕꯒꯤꯗ ꯑꯃꯨꯛ ꯑꯃꯨꯛ ꯂꯩꯕꯤꯔ ꯂꯣꯏꯔꯦ꯫ ꯑꯗꯨꯒ ꯈꯔ ꯍꯦꯟꯅ ꯂꯨꯅ ꯇꯧꯕꯗꯨꯗꯅ ꯍꯦꯟꯅ ꯀꯨꯏꯅ ꯂꯩꯕꯤꯔꯒ ꯂꯣꯏꯔꯦ꯫ ꯂꯣꯏꯉꯝꯕꯤꯗꯨ ꯇꯁꯦꯡꯅ ꯊꯃꯣꯏ ꯀꯥꯏꯈ꯭ꯔꯕ ꯅꯨꯄꯤ ꯑꯃꯈꯛꯅꯤ꯫ ꯃꯁꯥꯅ ꯃꯁꯥꯕꯨ ꯀꯌꯥꯔꯛ ꯁꯤꯖꯅꯕ ꯍꯣꯠꯅꯔꯨꯔꯕ ꯅꯨꯄꯤ ꯑꯃꯈꯛꯅꯤ꯫ ꯅꯤꯡꯕ ꯀꯥꯏꯕ ꯌꯥꯕ ꯀꯥꯏꯔꯕ ꯃꯇꯨꯡ ꯃꯥꯒꯤ ꯉꯁꯤꯒꯤ ꯃꯑꯣꯡ ꯁꯥꯖꯠ ꯑꯁꯤ ꯑꯣꯏꯔꯛꯈꯤꯕꯅꯤ꯫ ꯅꯨꯡꯁꯤꯕ ꯍꯥꯏꯕꯁꯤ ꯂꯣꯏꯉꯝꯕꯤꯒꯤ ꯃꯐꯝꯗ ꯀꯔꯤꯁꯨ ꯂꯩꯇꯕꯒꯨꯝ ꯈꯜꯂꯤ, ꯐꯥꯒꯤ ꯑꯣꯏꯅ ꯈꯟꯕꯒꯨꯝ ꯇꯧꯏ꯫ ꯅꯣꯡꯃ ꯂꯦꯝꯕꯒꯤ ꯃꯃꯥꯒ ꯃꯄꯥꯒꯗꯨ ꯂꯣꯏꯉꯝꯕꯤꯒꯤ ꯃꯌꯨꯝꯗ ꯆꯠꯂꯝꯃꯤ꯫ ꯃꯣꯏ ꯑꯅꯤꯅ ꯂꯣꯏꯉꯝꯕꯤ ꯍꯣꯏꯗ ꯆꯠꯄꯒꯤ ꯂꯝꯕꯤꯗ ꯈꯣꯃꯩꯅ ꯉꯥꯟꯊꯣꯏꯗ, "ꯃꯤꯅ ꯌꯥꯗꯕ ꯋꯥꯗꯤ ꯉꯥꯡꯒꯅꯨꯀꯣ ꯃꯃꯥ꯫ ꯑꯁꯣꯝꯒꯤ ꯅꯨꯄꯥ ꯃꯌꯨꯝꯒꯤ ꯃꯇꯧ ꯇꯝꯒꯅꯨꯀꯣ꯫ ꯑꯩꯈꯣꯏꯅ ꯆꯠꯂꯤꯕꯁꯤꯕꯨ ꯏꯃꯧ ꯅꯨꯄꯤꯗꯣ ꯑꯇꯣꯞꯄ ꯅꯨꯄꯥꯗ ꯄꯤꯊꯣꯛꯈ꯭ꯔꯣ ꯍꯥꯏꯕ ꯆꯠꯂꯤꯔꯣ ꯍꯥꯏꯁꯦ ꯃꯄꯥ? ꯑꯗꯨ ꯑꯣꯏꯔꯗꯤ ꯌꯨꯝꯗ ꯍꯜꯂꯁꯤ꯫" ꯏꯍꯦ, ꯅꯪꯁꯨ ꯑꯁꯣꯝꯒꯤ ꯃꯨꯔꯪ ꯂꯪꯕꯤ ꯅꯨꯄꯤꯗꯨꯒ ꯌꯥꯝ ꯃꯥꯟꯅꯁꯤꯜꯂꯛꯀꯗꯧꯔꯦ꯫ ꯅꯆꯤꯟ ꯈꯨꯈꯨꯝꯗꯣ ꯁꯨꯝ ꯃꯥꯟꯅꯁꯤꯜꯂꯛꯑꯦ꯫ ꯃꯄꯥ, ꯃꯗꯨꯒꯤ ꯅꯨꯄꯤꯗꯨꯒꯗꯤ ꯆꯥꯡꯗꯝꯅꯔꯛꯀꯅꯨꯍꯦ꯫ ꯑꯩꯅ ꯉꯥꯡꯕ ꯋꯥꯗꯤ ꯄꯣꯞ ꯄꯣꯞ ꯊꯣꯝꯕꯅꯤ ꯃꯄꯥ꯫ ꯊꯣꯝꯃꯦ, ꯊꯣꯝꯃꯦ꯫ ꯑꯗꯨꯅꯔꯥ ꯅꯆꯥꯅꯨꯄꯥꯅ ꯆꯦꯜꯂꯝꯕ ꯅꯨꯄꯤ ꯑꯃ ꯑꯇꯣꯞꯄꯗ ꯆꯦꯟꯈ꯭ꯔ ꯐꯥꯎꯕ ꯅꯃꯧ ꯅꯨꯄꯤ ꯑꯣꯏꯗ ꯌꯥꯗꯦ ꯍꯥꯏꯗꯅ ꯃꯔꯩ ꯇꯧꯔꯒ ꯂꯩꯔꯤꯕꯗꯣ? ꯇꯧꯗ꯭ꯔꯗꯤ ꯀꯩꯅꯣ? ꯃꯨꯛꯁꯤꯜꯂꯛꯂꯗꯤ ꯃꯨꯛꯇꯦꯛꯄ ꯃꯁꯥꯅ ꯇꯥꯕꯅꯤ꯫ ꯉꯁꯤ ꯋꯥ ꯑꯃ ꯂꯩꯈꯥꯏ ꯇꯥꯟꯅꯔꯅꯤ꯫ ꯔꯤꯛꯁꯣ ꯊꯧꯕ ꯏꯕꯨꯡꯉꯣ, ꯅꯪꯁꯨ ꯑꯩꯈꯣꯏꯒꯤ ꯋꯥꯔꯤ ꯇꯥꯔꯤꯉꯩ ꯈꯣꯡꯅꯦꯠꯐꯝ ꯂꯐꯣꯏꯗꯣ ꯑꯣꯠꯄ ꯀꯥꯎꯔ ꯃꯥꯟꯅꯦꯅꯦꯍꯦ꯫ ꯁꯣꯝꯗꯁꯨ ꯃꯪꯂꯦꯝꯗꯨ ꯌꯥꯏꯐꯕꯗ ꯀꯣꯜꯂꯒ, "ꯍꯩꯠ! ꯅꯨꯄꯥꯅꯕꯨ ꯀꯞꯄ ꯍꯧꯅꯕ꯭ꯔꯥ? ꯁꯦ, ꯅꯃꯥꯒꯤ ꯐꯃꯨꯡꯗ ꯐꯝꯃꯨ꯫" ꯑꯗꯨꯃꯥꯏꯅ ꯍꯥꯏꯕ ꯏꯜꯂꯗꯤ ꯐꯔꯦꯗꯅ꯫ ꯆꯍꯤ 30ꯗ ꯁꯨꯕꯗ ꯉꯥꯏꯔꯤꯕ ꯏꯆꯥ ꯑꯄꯤꯛꯄꯁꯤꯗ ꯀꯛꯊꯨꯝ ꯀꯨꯆꯨ ꯃꯥꯟꯕꯤ ꯅꯃꯥꯁꯤꯅ ꯆꯩꯕꯤꯗꯅ꯫ ꯌꯥꯏꯐꯕꯗꯨ ꯀꯞꯄ ꯂꯦꯞꯄꯒ ꯃꯄꯥꯗ, "ꯑꯗꯨꯒ ꯂꯣꯏꯉꯝꯕꯤꯅ ꯑꯩꯗꯣ ꯌꯨꯝꯗ ꯍꯜꯂꯣ, ꯀꯣꯟꯅ ꯄꯥꯎ ꯍꯥꯏꯔꯛꯀꯦ ꯍꯥꯏꯔꯒ, ꯂꯣꯏꯉꯝꯕꯤꯅ ꯌꯨꯝꯗ ꯍꯜꯂꯣ ꯍꯥꯏꯔꯛꯏꯕ ꯕꯥꯖꯤ꯫ ꯑꯗꯣ ꯃꯣꯏ ꯕꯥꯆꯧꯅꯕꯨꯗꯤ ꯑꯩꯁꯦ ꯂꯣꯏꯉꯝꯕꯤꯅ ꯌꯥꯝ ꯅꯨꯡꯁꯤꯅꯗꯤ ꯍꯥꯏꯔꯛꯄꯅꯤ꯫" ꯕꯥꯆꯧ ꯍꯥꯏꯁꯤꯅ ꯃꯣꯏꯒꯤ ꯀꯅꯥ? ꯍꯥ? ꯕꯥꯆꯧ ꯍꯥꯏꯁꯤꯅ ꯂꯣꯏꯉꯝꯕꯤꯒꯤ ꯇꯥꯆꯧ꯫ ꯃꯪꯂꯦꯝꯗꯨ ꯃꯇꯣꯝꯇ, "ꯁꯨꯃꯥꯏ ꯁꯨꯝ ꯇꯧꯔ ꯂꯩꯔꯒꯗꯤ ꯑꯉꯥꯡꯁꯦ ꯁꯣꯅꯣ ꯆꯨꯗꯅ ꯆꯠꯈꯤꯕꯅ ꯍꯥꯟꯕ ꯇꯥꯔꯦ꯫ ꯍꯥꯟꯅ ꯈꯔꯒ ꯆꯨ ꯂꯩꯕꯒ ꯑꯗꯨꯁꯨ ꯃꯃꯥꯅ ꯐꯨꯃꯟꯕꯗꯒꯤ꯫ ꯃꯅꯤꯁꯪ! ꯇꯥꯔꯤꯕ꯭ꯔꯣ ꯅꯪꯕꯣ? ꯍꯩ, ꯃꯅꯤꯁꯪ!" ꯃꯅꯤꯁꯪꯗꯨ ꯏꯃꯨꯡꯗꯒꯤ, "ꯑꯣ, ꯇꯥꯕꯩꯅꯦ ꯈꯨꯝꯒꯦ ꯇꯧꯔꯤꯁꯦ꯫" "ꯍꯧꯖꯤꯛꯇꯤ ꯇꯥꯔꯕ ꯅꯠꯇ꯭ꯔꯣ? ꯑꯗꯨ ꯑꯣꯏꯇꯥꯔꯗꯤ ꯈꯨꯝꯃꯣꯗꯅ꯫" "ꯑꯣ, ꯇꯥꯕꯒꯤꯅꯤ ꯈꯨꯝꯃꯛꯏꯁꯦ꯫" ꯃꯪꯂꯦꯝꯗꯨ ꯃꯇꯣꯝꯇ, "ꯃꯁꯤ, ꯃꯁꯤ, ꯑꯣ, ꯃꯅꯤꯁꯪ, ꯅꯪꯕꯨ ꯑꯩꯅ ꯀꯧꯕꯁꯤ ꯇꯥꯕ꯭ꯔꯣ?" "ꯑꯣ, ꯇꯥꯕꯒꯤꯅꯤ ꯋꯥꯅꯤ ꯈꯨꯝꯃꯤꯁꯤꯕꯣ꯫" "ꯑꯣ, ꯑꯗꯣ ꯅꯪ ꯑꯩꯒꯤ ꯈꯨꯐꯨ ꯀꯥꯎꯔꯕ꯭ꯔꯣ? ꯍꯨꯝ?" "ꯑꯣ, ꯀꯥꯎꯗꯕꯗꯨꯅꯕꯨ ꯊꯣꯛꯂꯛꯏ ꯍꯥꯏꯔꯤꯁꯤꯅꯤ, ꯃꯣꯏ ꯃꯄꯥꯁꯤꯃ꯫" ꯃꯅꯤꯁꯪꯗꯨ ꯊꯣꯛꯂꯛꯏ꯫ "ꯀꯩꯅꯣ ꯃꯄꯥ, ꯀꯔꯤ ꯇꯧꯔꯦ ꯍꯥꯏꯕꯅꯣ?" "ꯐꯤ ꯁꯦꯠꯆꯤꯜꯂꯨ, ꯅꯨꯄꯤ ꯃꯌꯨꯝꯗ ꯆꯠꯁꯤ꯫ ꯋꯥ ꯂꯩꯈꯥꯏ ꯑꯃ ꯇꯥꯊꯣꯛꯅꯔꯨꯕꯅ ꯐꯅꯤ꯫ ꯅꯨꯄꯤ ꯃꯆꯥꯗꯨꯒꯤ ꯑꯄꯥꯝꯕꯗꯣ ꯈꯪꯗꯣꯛꯁꯤ꯫" ꯌꯥꯏꯐꯕꯅ, "ꯕꯥꯖꯤ, ꯑꯩꯗꯤ ꯃꯥꯅ ꯑꯩ ꯅꯨꯡꯁꯤꯗꯦ ꯍꯥꯏꯔꯗꯤ ꯑꯩꯗꯤ ꯃꯥꯒꯤ ꯃꯈꯨꯠꯇ ꯊꯥꯡꯅ ꯂꯦꯟꯗꯧꯕꯅꯤ ꯈꯪ꯫" "ꯍꯩ, ꯏꯕꯨꯡꯉꯣ, ꯅꯪ ꯃꯗꯨ ꯇꯧꯕ ꯌꯥꯗꯦꯀꯣ꯫ ꯅꯪꯅ ꯅꯨꯡꯁꯤꯖꯔꯤꯕ ꯅꯨꯄꯤꯗꯨꯗ ꯊꯥꯡꯅ ꯂꯦꯜꯂꯒ ꯀꯣꯛ ꯁꯤꯗꯣꯛꯈ꯭ꯔꯣ꯫ ꯃꯣꯏꯒꯤ ꯃꯆꯥꯅꯨꯄꯤꯗꯣ ꯁꯤꯡꯉꯨ ꯍꯥꯏꯔꯣ꯫ ꯑꯩꯈꯣꯏꯗꯤ ꯀꯗꯥꯏꯗꯒꯤ ꯅꯨꯄꯤ ꯂꯧꯔꯒ ꯁꯤꯡꯒꯅꯤ? ꯍꯥ? ꯀꯥꯟꯅꯗꯦ꯫ ꯅꯨꯄꯤ ꯃꯌꯨꯝꯗ ꯆꯠꯂꯨꯁꯤ꯫ ꯇꯧꯒꯗꯕ ꯊꯕꯛꯇꯅꯦ ꯊꯤꯟꯊꯕ ꯉꯥꯏꯕ ꯌꯥꯗꯦ꯫" ꯁꯣꯝꯗꯅ ꯑꯃꯨꯛ ꯂꯦꯝꯕꯗꯨ ꯃꯌꯨꯝꯗ ꯃꯇꯣꯝꯇ, "ꯏꯃꯥꯒꯤ ꯃꯔꯩꯗꯨꯒ ꯂꯣꯏꯉꯝꯕꯤꯗꯣ ꯄꯨꯁꯤꯜꯂꯛꯇꯅ ꯑꯩ ꯑꯃꯨꯛ ꯀꯣꯏꯆꯦꯟ ꯆꯦꯟꯅꯅꯤꯁꯦ꯫ ꯀꯅꯥꯅꯣ ꯑꯥꯗ ꯃꯤ ꯑꯃꯅꯤ ꯂꯥꯛꯏꯁꯦ? ꯊꯦꯝꯕꯒ ꯅꯤꯡꯊꯦꯝꯒ ꯅꯠꯇ꯭ꯔꯣ? ꯃꯥꯅꯤꯅꯦ꯫ ꯃꯄꯥꯒ ꯁꯤꯕ ꯌꯥꯎꯕ ꯖꯥꯠꯂꯥ? ꯈꯨꯂꯥꯛꯁꯦ ꯃꯤ ꯁꯤꯕꯒꯤ ꯄꯥꯎ ꯍꯥꯏꯕ ꯂꯥꯛꯄ ꯃꯥꯜꯂꯤꯗ꯫" ꯃꯣꯏ ꯑꯅꯤꯗꯨ ꯂꯦꯝꯕꯒꯤ ꯃꯅꯥꯛꯇ ꯍꯣꯕꯦ ꯍꯣꯕꯦ ꯆꯪꯂꯛꯏ ꯅꯤꯡꯊꯦꯝꯅ꯫ "ꯂꯦꯝꯕ, ꯏꯃꯥꯗꯤ?" "ꯀꯩꯅꯣ, ꯑꯩꯒ ꯇꯤꯟꯅꯔꯒ ꯏꯃꯥ ꯑꯣꯏ ꯍꯪꯉꯤꯁꯤꯅ?" "ꯀꯥꯔꯟꯗꯣ ꯉꯥꯡ ꯂꯩꯔꯅꯨ꯫ ꯏꯇꯥꯎ, ꯅꯣꯏ ꯅꯨꯄꯤꯗꯣ ꯉꯁꯤꯗꯒꯤ ꯆꯍꯤ 2ꯃꯨꯛꯀꯤ ꯃꯃꯥꯡꯗ ꯑꯇꯣꯞꯄ ꯅꯨꯄꯥ ꯑꯃꯗ ꯆꯦꯜꯂꯨꯔ ꯃꯥꯜꯂꯦꯅꯦ꯫ ꯃꯥꯅ ꯆꯦꯜꯂꯨꯕ ꯅꯨꯄꯥꯗꯣ ꯑꯩꯈꯣꯏ ꯇꯥꯆꯧꯒꯤ ꯏꯇꯩꯃꯒꯤ ꯃꯕꯨꯡꯒꯤ ꯃꯆꯥꯒꯤ ꯈꯨꯔꯥꯍꯣꯏꯒꯤ ꯇꯥꯗ ꯊꯣꯛꯄꯗꯨꯒꯤ ꯃꯕꯥꯏꯒꯤ ꯅꯨꯄꯤꯗꯣ ꯃꯥꯒꯤ ꯃꯅꯥꯎ ꯅꯨꯄꯥꯅ ꯆꯦꯜꯂꯨꯔꯦ ꯍꯥꯏꯅꯦ ꯏꯇꯥꯎ꯫" ꯂꯦꯝꯕꯅ, "ꯏꯇꯥꯎ, ꯅꯪ ꯀꯟꯖꯥ ꯕꯣꯔꯥꯒ ꯆꯥꯔꯛꯄ꯭ꯔꯣ? ꯊꯦꯝꯕ, ꯅꯤꯡꯊꯦꯝꯁꯦ ꯍꯩ ꯑꯁꯤꯟꯕ ꯑꯃꯗ ꯄꯤꯖꯁꯦ꯫ ꯃꯁꯥꯁꯤ ꯅꯤꯁꯥ ꯂꯩꯕ ꯃꯥꯜꯂꯤ꯫" ꯊꯦꯝꯕꯅ ꯂꯦꯝꯕꯗ, "ꯏꯇꯥꯎ, ꯅꯣꯏ ꯂꯣꯏꯉꯝꯕꯤꯗꯣ ꯅꯨꯄꯥ ꯑꯃꯗ ꯍꯥꯟꯅ ꯆꯦꯜꯂꯨꯔꯦ ꯍꯥꯏꯅꯦ꯫ ꯅꯪ ꯍꯧꯖꯤꯛ ꯀꯃꯥꯏ ꯇꯧꯅꯤ? ꯏꯃꯥꯁꯨ ꯅꯨꯄꯤ ꯃꯄꯥꯝꯗ ꯆꯠꯈꯤ ꯍꯥꯏꯕ ꯄꯥꯎ ꯑꯩꯈꯣꯏ ꯏꯃꯥꯅ ꯑꯩꯈꯣꯏꯗ ꯇꯝꯂꯛꯏ꯫ ꯏꯇꯥꯎ, ꯅꯣꯏ ꯑꯅꯤꯅ ꯉꯁꯤ ꯄꯨꯔꯛꯂꯤꯕ ꯄꯥꯎꯁꯤꯃꯨꯛ ꯅꯨꯡꯉꯥꯏꯕ ꯑꯅꯤ ꯁꯨꯔꯣꯏ ꯑꯩꯒꯤꯗꯤ꯫ ꯅꯨꯃꯤꯠ ꯅꯤꯅꯤꯗ ꯅꯨꯄꯥ ꯑꯅꯤꯗ ꯆꯦꯟꯕ ꯉꯝꯕ ꯅꯨꯄꯤꯕꯨ ꯂꯧꯋꯦꯕ꯭ꯔꯣ? ꯃꯥꯅ ꯌꯨꯝꯁꯤꯗ ꯃꯧ ꯑꯣꯏꯔꯒ ꯀꯔꯤꯗ ꯐꯥꯎ ꯄꯨꯔꯛꯀꯗꯧꯔꯤꯕꯅꯣ?" ꯅꯤꯡꯊꯦꯝꯅ, "ꯑꯗꯨꯗꯤ ꯏꯃꯥꯒ ꯕꯥꯖꯤꯒꯗ ꯍꯥꯏꯔꯨꯕꯅ ꯐꯠꯇ꯭ꯔꯣ? ꯍꯥ?" ꯂꯦꯝꯕꯗꯨ ꯌꯨꯝꯗ ꯂꯩꯍꯧꯔꯦ꯫ ꯅꯤꯡꯊꯦꯝꯒ ꯊꯦꯝꯕꯒꯗꯨ ꯊꯣꯛꯈ꯭ꯔꯦ꯫ ꯃꯪꯂꯦꯝꯒ ꯃꯅꯤꯁꯪꯒ ꯌꯥꯏꯐꯕꯒꯁꯨ ꯂꯣꯏꯉꯝꯕꯤꯒꯤ ꯌꯨꯝꯗ ꯆꯠꯈ꯭ꯔꯦ꯫ ꯑꯗꯨꯒ ꯈꯣꯃꯩꯒ ꯉꯥꯟꯊꯣꯏꯒꯗꯨ ꯁꯤꯡꯖꯨ ꯏꯅꯦꯒꯤ ꯃꯅꯥꯛꯇ ꯎꯪꯂꯒ ꯐꯝꯂꯤ꯫ ꯃꯣꯏ ꯑꯅꯤꯒꯤ ꯃꯃꯥꯡꯗ ꯆꯥꯕ ꯂꯣꯏꯗꯕ ꯁꯤꯡꯖꯨ ꯀꯣꯝꯄꯥꯛ ꯑꯃꯁꯨ ꯊꯝꯂꯤ꯫ ꯈꯣꯃꯩꯅ ꯁꯤꯡꯖꯨ ꯌꯣꯟꯕꯤ ꯏꯅꯦꯗ, "ꯑꯁ, ꯃꯣꯔꯣꯛ ꯆꯥꯕꯒ ꯂꯣꯏꯅ ꯐꯈ꯭ꯔꯦ ꯏꯅꯦꯒꯤ ꯋꯥꯔꯤ ꯇꯥꯕꯁꯤꯗꯤ꯫" ꯉꯥꯟꯊꯣꯏꯅ, "ꯑꯣ, ꯑꯗꯨꯗꯤ ꯃꯥꯗꯤ ꯅꯤꯡꯕ ꯀꯥꯏꯅ ꯍꯤꯡꯂꯤꯕꯤ ꯅꯨꯄꯤ ꯃꯆꯥ ꯑꯃ ꯑꯣꯏꯔꯦ꯫" "ꯍꯥꯟꯅꯗꯤ ꯌꯥꯝꯅ ꯐꯔꯝꯕ ꯑꯉꯥꯡꯅꯤ꯫ ꯊꯧꯗꯣꯛ ꯑꯗꯨꯒꯤ ꯃꯇꯨꯡ ꯃꯦꯟ ꯇꯥꯈꯤꯗ꯭ꯔꯦ꯫ ꯑꯉꯥꯎꯕꯤ ꯑꯣꯟꯈ꯭ꯔꯦ꯫ ꯍꯧꯖꯤꯛ ꯃꯥꯒꯤ ꯋꯥꯈꯜꯗ ꯅꯨꯡꯁꯤ ꯅꯨꯡꯉꯣꯜ ꯆꯪꯂꯣꯏ꯫ ꯃꯥꯕꯨ ꯅꯨꯡꯁꯤ ꯄꯥꯝꯖꯔꯤꯕ ꯅꯨꯄꯥꯗꯣ ꯈꯛ ꯋꯥꯔꯒ ꯇꯣꯛꯀꯅꯤ꯫ ꯃꯥꯒꯤ ꯃꯆꯤꯟꯗ ꯑꯗꯨ ꯑꯗꯥ ꯄꯉꯥꯡꯗ ꯉꯥꯡꯖꯔꯒꯁꯨ ꯌꯨꯝ ꯄꯥꯟꯕꯒꯤ ꯋꯥꯈꯜꯗꯤ ꯂꯩꯕ ꯃꯥꯟꯗꯦ꯫ ꯃꯔꯝꯗꯤ ꯑꯩꯅ ꯌꯨꯝ ꯄꯥꯟꯕꯒꯤ ꯋꯥ ꯍꯧꯗꯣꯛꯄ ꯈꯨꯗꯤꯡ ꯄꯪꯅꯣꯛꯇ ꯅꯣꯛꯀꯅꯤ꯫" ꯈꯣꯃꯩꯗꯤ ꯉꯥꯟꯊꯣꯏꯗ ꯌꯦꯡꯂꯒ ꯍꯥꯏꯐꯦꯠ ꯅꯣꯛꯆꯔꯤ, ꯑꯗꯨꯒ ꯉꯥꯟꯊꯣꯏꯗꯤ ꯃꯪꯂꯥꯟ ꯀꯥꯏꯕꯒꯨꯝ ꯁꯤꯡꯖꯨꯗ ꯃꯨꯟꯅ ꯌꯦꯡꯂꯤ꯫ ꯈꯣꯃꯩꯒ ꯉꯥꯟꯊꯣꯏꯒꯗꯨ ꯃꯌꯨꯝꯗ ꯇꯨꯃꯤꯟꯅ ꯍꯜꯂꯛꯏ꯫ ꯃꯣꯏ ꯑꯅꯤꯅ ꯍꯜꯂꯛꯄꯒꯤ ꯂꯝꯕꯤꯗ ꯃꯪꯂꯦꯝꯒ ꯃꯅꯤꯁꯪꯒ ꯌꯥꯏꯐꯕꯒꯅ ꯈꯣꯃꯩꯒ ꯉꯥꯟꯊꯣꯏꯒꯗꯨ ꯊꯩꯅꯔꯝꯃꯤ꯫ ꯃꯪꯂꯦꯝꯗꯤ ꯈꯣꯃꯩꯒ ꯉꯥꯟꯊꯣꯏꯒ ꯎꯕꯗ ꯃꯆꯥꯒꯤꯗꯃꯛ ꯄꯥꯈꯠꯄꯅꯁꯨ ꯂꯣꯏꯔꯝꯃꯤ꯫ ꯃꯪꯂꯦꯝꯗꯨ ꯈꯣꯃꯩꯒꯤ ꯃꯇꯩ ꯃꯅꯥꯎ ꯎꯕꯗ, "ꯑꯦ, ꯑꯁꯤꯗꯤ ꯑꯁꯣꯝ ꯅꯥꯀꯜꯒꯤ ꯅꯨꯄꯥ ꯃꯌꯨꯝꯒꯤ ꯃꯤꯅꯤꯅꯦ꯫ ꯃꯣꯏꯁꯦ ꯅꯨꯄꯤ ꯃꯌꯨꯝꯗ ꯆꯠꯂꯨ ꯃꯥꯜꯂꯤ꯫ ꯂꯝꯕꯤꯁꯤ ꯅꯨꯄꯤ ꯃꯌꯨꯝ ꯇꯥꯏ꯫" ꯃꯅꯤꯁꯪꯅ, "ꯆꯠꯁꯅꯨ, ꯀꯩꯗꯧꯒꯦ? ꯑꯄꯥꯝ ꯑꯄꯥꯝꯕ ꯂꯧꯅꯔꯁꯅꯨ, ꯃꯗꯨꯗ ꯑꯩꯅ ꯋꯥꯗꯧꯕ ꯅꯠꯇꯦ꯫" ꯌꯥꯏꯐꯕꯗꯨ ꯃꯄꯥꯗ ꯄꯦꯔꯤ ꯄꯦꯔꯤ ꯌꯦꯡꯂꯒ, "ꯕꯥꯖꯤ, ꯈꯔ ꯊꯨꯅ ꯆꯠꯁꯤꯕ꯫ ꯂꯣꯏꯉꯝꯕꯤꯗꯣ ꯃꯣꯏꯅ ꯄꯨꯍꯟꯈꯤꯅꯨꯀꯣ ꯕꯥꯖꯤ꯫ ꯇꯨ, ꯌꯦꯡꯉꯣ, ꯑꯩꯒꯤ ꯄꯨꯛꯇ ꯊꯥꯡ ꯌꯦꯠꯄꯤꯁꯤ ꯎꯔꯦꯗꯅ, ꯑꯩꯗꯤ ꯈꯨꯠꯇ ꯍꯦꯛꯇ ꯂꯦꯟꯊꯠꯀꯗꯕꯅꯤ꯫" ꯃꯪꯂꯦꯝꯗꯨ ꯁ꯭ꯋꯥꯏ ꯂꯥꯎꯏ꯫ ꯃꯅꯤꯁꯪꯗꯤ ꯁꯥꯎꯅꯤꯡꯕꯅ ꯂꯣꯏꯔꯦ꯫ ꯑꯗꯨꯕꯨ ꯃꯪꯂꯦꯝꯒꯤ ꯈꯨꯐꯨꯗꯨ ꯈꯪꯅꯤꯡ ꯅꯤꯡꯁꯤꯡꯂꯛꯄꯗꯒꯤ ꯑꯁꯥꯎꯕꯗꯨꯗꯤ ꯎꯠꯇ꯭ꯔꯦ꯫ ꯃꯪꯂꯦꯝꯗꯤ ꯃꯅꯤꯁꯪꯗ ꯁꯥꯎꯅ ꯌꯦꯡꯂꯝꯃꯤ꯫ ꯃꯃꯥ ꯃꯆꯥ ꯑꯍꯨꯝꯗꯨ ꯅꯨꯄꯤ ꯃꯌꯨꯝ ꯌꯧꯔꯦ꯫ ꯈꯣꯃꯩꯒꯤ ꯃꯇꯩ ꯃꯅꯥꯎꯁꯨ ꯃꯌꯨꯝ ꯌꯧꯔꯦ꯫ ꯉꯥꯟꯊꯣꯏꯗꯨ ꯍꯣꯕꯦ ꯍꯣꯕꯦ ꯆꯦꯟꯁꯤꯜꯂꯛꯏ꯫ "ꯏꯕꯨꯡꯉꯣ, ꯏꯕꯨꯡꯉꯣ, ꯅꯪꯕꯨ ꯀꯗꯥꯏ ꯂꯩꯒꯦꯅꯦ ꯍꯩ? ꯀꯗꯣꯝꯗ ꯑꯃꯨꯛ ꯆꯠꯈ꯭ꯔꯕ ꯖꯥꯠꯅꯣ?" ꯈꯣꯃꯩꯁꯨ ꯉꯥꯟꯊꯣꯏꯒꯤ ꯃꯇꯨꯡꯗ ꯆꯦꯟꯁꯤꯜꯂꯛꯏ꯫ "ꯅꯨꯄꯤꯗꯨ ꯌꯥꯝꯅ ꯄꯥꯝꯈꯣꯗꯅ, ꯍꯥ?" "ꯃꯄꯥ, ꯅꯪ ꯇꯨꯃꯤꯟꯅ ꯂꯩꯌꯨ, ꯑꯩ ꯊꯣꯛꯄ ꯇꯧꯒꯦ꯫" "ꯇꯧꯕꯤꯔꯅꯨ, ꯅꯪꯒꯤ ꯊꯣꯛꯄ ꯇꯧꯕꯗꯅꯤ ꯊꯣꯛꯄ ꯑꯃ ꯂꯥꯛꯏꯁꯦ꯫" "ꯃꯄꯥ, ꯅꯪ ꯇꯨꯃꯤꯟꯅ ꯑꯃꯨꯛꯇ ꯂꯩꯈꯣ, ꯈꯣꯡꯌꯥꯒꯁꯦ ꯍꯨꯃꯥꯡ ꯂꯣꯏ ꯊꯣꯛꯏ, "ꯏꯕꯨꯡꯉꯣ! ꯏꯕꯨꯡꯉꯣ!" ꯂꯦꯝꯕꯗꯨ ꯑꯃꯥꯡꯁꯪꯗꯒꯤ, "ꯏꯃꯥ, ꯑꯩ ꯂꯣꯏꯗꯧꯔꯦ꯫ ꯉꯥꯏꯍꯥꯛ ꯉꯥꯏꯔꯣ ꯀꯩꯗꯧꯒꯦ? ꯑꯗꯣ ꯏꯁꯤꯡꯗꯤ ꯄꯨꯁꯤꯜꯂꯛꯎꯀꯣ꯫" "ꯍꯦ, ꯅꯪꯒꯤ ꯋꯥꯊꯤꯗꯨ ꯉꯥꯡꯂꯅꯨ꯫ ꯅꯪꯒꯤ ꯅꯨꯄꯤꯗꯣ ꯍꯥꯟꯅ ꯑꯇꯣꯞꯄ ꯅꯨꯄꯥ ꯑꯃꯗ ꯆꯦꯜꯂꯨꯔ ꯃꯥꯜꯂꯦꯅꯦ꯫ ꯑꯩꯗꯤ ꯅꯪꯅ ꯑꯍꯥꯟꯕꯔꯕꯨ?" "ꯏꯃꯥ, ꯑꯩꯒꯤ ꯅꯨꯄꯤ ꯀꯥꯏꯅ ꯍꯥꯏꯔꯛꯀꯅꯨꯗ꯫ ꯐꯔꯦ ꯀꯩꯅꯣ꯫" "ꯐꯔꯦ ꯍꯥꯏꯗꯤ ꯀꯩꯅꯣ? ꯍꯥ? ꯑꯩꯗꯤ ꯍꯧꯖꯤꯛ ꯂꯨꯍꯣꯡꯂꯒꯦ ꯇꯧꯔꯒ ꯑꯩ ꯍꯧꯖꯤꯛ ꯀꯔꯤ ꯇꯧꯅꯤ? ꯃꯨꯔꯪ ꯂꯪꯕꯤ ꯅꯨꯄꯤꯗꯨꯗ ꯃꯨꯛꯁꯤꯜꯂꯨꯔꯒ ꯑꯩ ꯍꯧꯖꯤꯛ ꯀꯃꯥꯏ ꯆꯦꯟꯅꯤ?" ꯈꯣꯃꯩꯅ, "ꯃꯃꯥ, ꯅꯪ ꯇꯨꯃꯤꯟꯅ ꯑꯃꯨꯛꯇ ꯐꯝꯃꯨ ꯀꯣ꯫ ꯏꯆꯥ ꯅꯨꯄꯥꯅ ꯄꯥꯝꯗ꯭ꯔꯦ ꯍꯥꯏꯔꯒ ꯂꯣꯏꯔꯦ꯫" ꯂꯦꯝꯕꯅ, "ꯏꯃꯥ, ꯅꯆꯥꯅꯨꯄꯤꯗꯣ ꯃꯧ ꯑꯣꯏꯔꯝꯃꯦ, ꯄꯥꯝꯗ꯭ꯔꯦꯅ ꯀꯣꯛ ꯍꯥꯏꯔ ꯂꯣꯏꯔꯦ꯫ ꯑꯁꯣꯝꯒꯤ ꯅꯨꯄꯥꯗꯨꯗ ꯄꯤꯊꯣꯛꯈ꯭ꯔꯣꯅ ꯍꯥꯏꯈꯣ꯫" ꯉꯥꯟꯊꯣꯏꯅ, "ꯏꯕꯨꯡꯉꯣ, ꯅꯪꯒꯤꯁꯤ ꯅꯨꯄꯤꯗꯣ ꯍꯥꯟꯅ ꯆꯦꯜꯂꯨꯔꯦ ꯈꯪꯕ ꯃꯥꯜꯂꯦ꯫ ꯅꯪꯒꯤ ꯋꯥ ꯈꯨꯉꯥꯡꯗꯣ ꯋꯥ ꯂꯣꯠꯂꯤ꯫" ꯈꯣꯃꯩꯅ, "ꯏꯕꯨꯡꯉꯣꯁꯤ ꯋꯥ ꯂꯣꯠꯂꯤ꯫ ꯁꯦꯡꯅ ꯑꯗꯨꯝ ꯍꯥꯏꯌꯨ꯫ ꯀꯣꯟꯅ ꯃꯣꯏꯒ ꯃꯔꯩ ꯌꯦꯠꯅꯕ ꯅꯨꯡꯉꯥꯏꯅꯕ ꯑꯩꯈꯣꯏꯁꯨ ꯈꯪꯕ ꯃꯊꯧ ꯇꯥꯏ꯫" ꯂꯦꯝꯕꯗꯨ ꯑꯃꯥꯡꯁꯪꯗꯒꯤ ꯊꯣꯛꯂꯛꯏ, ꯑꯗꯨꯒ ꯃꯈꯨꯠꯇꯨ ꯁꯦꯡꯅ ꯍꯥꯝꯃꯒ ꯀꯟꯊꯣꯛꯂꯒ, "ꯕꯥꯆꯤ, ꯑꯩꯁꯨ ꯍꯥꯟꯅ ꯈꯪꯗꯦ꯫ ꯃꯥꯅ ꯑꯩꯁꯦ ꯉꯥꯎꯍꯜꯂꯒ ꯃꯇꯝ ꯂꯦꯟꯕꯒꯤ ꯃꯑꯣꯡꯗ ꯂꯣꯏꯅꯔꯝꯂꯦ꯫ ꯃꯥꯒꯤ ꯃꯑꯣꯡꯗꯨꯗ ꯃꯥꯁꯦ ꯀꯔꯝꯕ ꯅꯨꯄꯤꯅꯣꯅ ꯀꯨꯞꯅ ꯊꯤꯒꯠꯄꯗ ꯆꯦꯜꯂꯨꯕꯤ ꯑꯣꯏꯔꯝꯃꯦ꯫ ꯇꯁꯦꯡꯅ ꯃꯥꯅ ꯑꯩꯕꯨ ꯊꯃꯣꯏ ꯁꯦꯡꯅ ꯅꯨꯡꯁꯤꯕ ꯑꯣꯏꯔꯝꯂꯕ, ꯆꯦꯜꯂꯨꯔꯕꯤ ꯑꯣꯏꯔꯁꯨ ꯂꯧꯒꯦ ꯈꯟꯒꯅꯤ꯫ ꯑꯗꯨꯕꯨ ꯃꯥꯒꯤ ꯊꯃꯣꯏ ꯁꯦꯡꯗꯕꯗꯨꯅ ꯑꯩꯅ ꯃꯥ ꯊꯋꯥꯏꯒꯤ ꯆꯦꯜꯂꯤꯕꯅꯤ꯫ ꯑꯩꯈꯛ ꯅꯠꯇꯦ, ꯌꯥꯏꯐꯕꯈꯛ ꯅꯠꯇꯦ, ꯃꯥꯒꯤ ꯃꯇꯝ ꯂꯦꯟꯐꯝ ꯅꯨꯄꯥ ꯑꯇꯣꯞꯄ ꯃꯌꯥꯝ ꯑꯃꯁꯨ ꯂꯩꯔꯤꯕꯅꯤ꯫ ꯑꯗꯨꯗ ꯑꯩꯅ ꯈꯔ ꯁꯤꯡꯕꯒꯤ ꯑꯩꯅ ꯍꯥꯟꯅ ꯆꯦꯜꯂꯒ ꯑꯩꯁꯨ ꯂꯃꯟ ꯈꯨꯝꯃꯤꯅꯦ꯫" ꯈꯣꯃꯩꯅ, "ꯌꯥꯝꯅ ꯁꯤꯡꯕ ꯏꯆꯥ ꯅꯨꯄꯥꯅꯤꯅꯦ꯫" "ꯁꯤꯡꯗꯗꯤ ꯀꯩꯅꯣ ꯕꯥꯆꯤ, ꯌꯥꯏꯐꯕꯅ ꯅꯨꯄꯤꯗꯣ ꯌꯥꯝ ꯇꯝꯊꯤꯕ ꯃꯑꯣꯡ ꯑꯃꯗ ꯅꯨꯡꯁꯤ ꯈꯪꯕꯩꯅꯦ ꯑꯩꯅ ꯍꯥꯟꯅ ꯆꯦꯜꯂꯒ ꯌꯥꯏꯐꯕꯗ ꯗꯁꯥ ꯇꯥꯍꯜꯂꯤꯁꯦ꯫ ꯌꯥꯏꯐꯕꯗꯣ ꯁꯣꯅꯣ ꯆꯨꯕꯅꯤ ꯏꯃꯥ, ꯕꯥꯆꯤ꯫ ꯃꯀꯣꯛ ꯇꯪꯈꯥꯏ ꯑꯃ ꯌꯥꯗꯕ ꯑꯉꯥꯡꯅꯤ꯫" ꯉꯥꯟꯊꯣꯏꯅ, "ꯏꯆꯥꯗꯤ ꯁꯤꯡꯈ꯭ꯔꯦ, ꯁꯤꯡꯈ꯭ꯔꯦ꯫ ꯅꯪꯅ ꯁꯤꯡꯕꯗ ꯑꯩꯗꯤ ꯀꯨꯗ ꯆꯪꯂꯝꯗꯧꯔꯦ꯫ ꯑꯗꯣ ꯅꯨꯄꯤꯗꯣ ꯃꯁꯛꯇꯤ ꯐꯖꯕꯅꯤꯀꯣ꯫" ꯈꯣꯃꯩꯅ, "ꯌꯥꯔꯦ, ꯌꯥꯔꯦ, ꯌꯥꯔꯦꯀꯣ꯫ ꯁꯛ ꯐꯖꯕꯒ ꯑꯩ ꯈꯤꯔꯦ꯫ ꯀꯥꯟꯅꯗꯦ꯫ ꯌꯦꯟ ꯑꯃ ꯆꯥꯁꯤ ꯏꯕꯨꯡꯉꯣ, ꯗꯁꯥ ꯑꯃ ꯂꯥꯟꯊꯣꯛꯄꯒꯤ꯫" ꯂꯦꯝꯕꯗꯨ ꯃꯄꯥꯗ ꯅꯣꯛꯐꯦꯠ ꯇꯧꯔꯝꯂꯒ ꯌꯦꯡꯒꯣꯜꯂꯣꯝꯗ ꯆꯪꯈ꯭ꯔꯦ꯫ ꯃꯤꯀꯨꯞ ꯑꯃꯒꯤ ꯃꯇꯨꯡ ꯌꯦꯟꯕꯤ ꯑꯃ ꯏꯛ ꯍꯥꯏꯈꯤ꯫ ꯑꯗꯨꯒ ꯂꯣꯏꯉꯝꯕꯤꯒꯤ ꯌꯨꯝꯗꯅ ꯃꯪꯂꯦꯝꯗꯨ ꯃꯀꯣꯛꯇꯨ ꯁꯪꯕꯥꯏꯃꯨꯛ ꯆꯥꯎꯅ ꯇꯨꯃꯤꯟꯅ ꯐꯝꯂꯤ꯫ ꯃꯅꯤꯁꯪꯗꯤ ꯂꯣꯏꯉꯝꯕꯤꯗ ꯁꯥꯎꯅ ꯌꯦꯡꯂꯤ꯫ ꯌꯥꯏꯐꯕꯅ ꯁꯨꯠ ꯁꯨꯠ ꯀꯞꯂꯤ꯫ ꯂꯣꯏꯉꯝꯕꯤꯒꯤ ꯃꯕꯨꯡꯅ, "ꯈꯨꯔꯥ, ꯇꯨꯡꯗ ꯏꯃꯨꯡ ꯀꯥꯏꯒꯗꯕ ꯊꯕꯛꯇꯨꯗꯤ ꯑꯩ ꯄꯥꯝꯖꯗꯦ꯫ ꯃꯔꯝ ꯑꯁꯤꯅꯅꯤ ꯑꯩꯅ ꯑꯁꯦꯡꯕ ꯍꯥꯏꯗꯣꯛꯆꯔꯤꯕꯁꯦ꯫ ꯏꯆꯟꯅꯨꯄꯤꯁꯦ ꯃꯃꯥꯡꯗ ꯆꯦꯜꯂꯨꯔꯕꯅꯤ꯫ ꯂꯥꯏꯕꯛ ꯊꯤꯕꯗꯤ ꯅꯨꯄꯥꯗꯣ ꯑꯣꯛꯇꯕ ꯑꯍꯦꯟꯕ ꯄꯥꯝꯕꯅꯤ ꯍꯥꯏꯖꯔꯒꯦ꯫ ꯃꯔꯝꯗꯤ ꯃꯥꯅ ꯏꯆꯟꯅꯨꯄꯤꯗ ꯅꯝꯊꯥꯛ ꯇꯧꯕꯤꯔꯝꯂꯕꯅꯤꯅ꯫" ꯃꯪꯂꯦꯝꯗꯤ ꯌꯥꯏꯐꯕꯒ ꯆꯞ ꯃꯥꯟꯅꯅ ꯃꯪꯂꯥꯟ ꯀꯥꯏꯔꯦ꯫ ꯃꯅꯤꯁꯪꯗꯤ ꯍꯔꯥꯎꯕꯅ ꯂꯣꯏꯔꯦ, ꯑꯗꯨꯕꯨ ꯋꯥꯉꯥꯡꯗꯗꯤ ꯑꯁꯥꯎꯕ ꯃꯥꯟꯕ ꯋꯥꯉꯥꯡ ꯉꯥꯡꯂꯤ꯫ "ꯁꯦꯡꯗꯣꯛꯅꯍꯧꯔꯤꯕꯁꯦ ꯌꯥꯝꯅ ꯐꯩ꯫ ꯑꯩꯒꯤꯁꯨ ꯏꯆꯥ ꯑꯃꯈꯛꯇꯅꯤ꯫ ꯑꯃꯈꯛ ꯌꯥꯎꯖꯕ ꯏꯆꯥꯅꯤ꯫ ꯑꯅꯤꯔꯛ ꯆꯦꯜꯂꯨꯔꯕ ꯏꯃꯧꯗꯤ ꯑꯩꯗꯤ ꯄꯥꯝꯖꯗꯦ꯫" ꯂꯣꯏꯉꯝꯕꯤꯗꯤ ꯋꯥ ꯉꯥꯡꯗꯦ, ꯊꯋꯥꯏ ꯏꯁꯥ ꯁꯥꯗꯅ ꯃꯃꯥꯒꯤ ꯃꯅꯥꯛꯇ ꯐꯝꯂꯤ꯫ ꯑꯗꯨꯕꯨ ꯃꯃꯥ ꯇꯃꯨꯕꯤꯗꯤ ꯅꯤꯡꯖꯕ ꯄꯨꯝꯕ ꯀꯥꯏꯔꯦ꯫ "ꯑꯃꯥꯏꯕꯤꯗ ꯊꯥꯗꯔꯨꯕ ꯁꯦꯟꯖꯥꯎ ꯃꯌꯥꯝꯗꯨꯗꯤ ꯄꯥꯝꯃꯨꯈ꯭ꯔꯦꯗ꯫ ꯃꯣꯏ ꯃꯄꯥ, ꯃꯄꯥꯁꯤꯗꯤ ꯎꯏꯔꯒ ꯂꯩꯔꯝꯂꯤꯅ꯫" ꯌꯥꯏꯐꯕꯗꯨ ꯂꯣꯏꯉꯝꯕꯤꯗ ꯋꯥꯔꯧꯅ ꯅꯨꯡꯁꯤꯅ ꯌꯦꯡꯖꯔꯤ꯫ ꯃꯅꯤꯁꯪꯗꯤ ꯌꯥꯏꯐꯕꯗ ꯁꯥꯎꯅ ꯌꯦꯡꯂꯤ, ꯑꯗꯨꯒ ꯃꯪꯂꯦꯝꯅ ꯑꯃꯨꯛ ꯃꯅꯤꯁꯪꯗ ꯀꯤꯟ ꯇꯥꯔꯒ ꯁꯥꯎꯅ ꯌꯦꯡꯂꯤ꯫ ꯃꯇꯝ ꯈꯔ ꯍꯧꯈ꯭ꯔꯦ, ꯂꯣꯏꯉꯝꯕꯤꯗꯨ ꯂꯦꯝꯕꯒꯤ ꯏꯃꯨꯡꯅ ꯄꯥꯝꯗ꯭ꯔꯦ ꯍꯥꯏꯗꯣꯔꯛꯂꯦ꯫ ꯌꯥꯏꯐꯕꯁꯨ ꯃꯅꯤꯁꯪꯅ ꯂꯥꯛꯁꯤꯟꯈ꯭ꯔꯦ, ꯃꯪꯂꯦꯝꯁꯨ ꯃꯆꯥꯅꯨꯄꯥꯒꯤ ꯃꯤꯆꯪ ꯆꯪꯕ ꯏꯀꯥꯏꯈ꯭ꯔꯦ꯫ ꯂꯣꯏꯉꯝꯕꯤꯁꯨ ꯍꯥꯃꯨ ꯍꯥꯃꯨ ꯃꯍꯧꯁꯥꯒꯤ ꯄꯨꯟꯁꯤꯗ ꯑꯗꯨꯝ ꯍꯤꯡꯂꯤ ꯍꯥꯏꯕ ꯏꯅꯦ ꯁꯤꯡꯖꯨ ꯌꯣꯟꯕꯤꯗꯒꯤ ꯄꯥꯎ ꯇꯥꯔꯤ꯫ ꯑꯗꯨꯕꯨ ꯂꯣꯏꯉꯝꯕꯤꯅ ꯑꯍꯤꯡ ꯈꯨꯗꯤꯡꯒꯤ ꯀꯞꯂꯤꯕꯁꯤꯗꯤ ꯆꯍꯤ 2 ꯍꯦꯜꯂꯛꯂꯦ꯫ ꯂꯥꯏꯅ ꯇꯝꯕꯤꯕ ꯂꯣꯏꯉꯝꯕꯤꯒꯤ ꯂꯥꯏꯕꯛ ꯊꯤꯕ ꯊꯧꯗꯣꯛꯅꯤ꯫ ꯈꯣꯡꯐꯝ ꯑꯃ ꯁꯣꯏꯕꯗ ꯅꯨꯄꯤꯒꯤ ꯄꯨꯟꯁꯤꯗꯤ ꯃꯃꯜ ꯂꯩꯇꯕꯅꯤ꯫ ꯑꯗꯨꯒ ꯅꯨꯄꯥ ꯑꯣꯏꯕꯁꯤꯡꯅꯁꯨ ꯅꯨꯄꯤ ꯑꯣꯏꯕꯤꯁꯤꯡꯕꯨ ꯁꯥꯟꯅꯄꯣꯠꯅꯤ ꯈꯜꯂꯣꯏꯁꯤ ꯍꯥꯏꯅꯤꯡꯂꯤꯕꯅꯤ ꯋꯥꯔꯤ ꯑꯁꯤ꯫ ꯃꯇꯥꯡ ꯑꯁ꯭ꯋꯥꯏꯗ ꯋꯥꯔꯤ ꯂꯣꯏꯁꯤꯟꯖꯔꯤ꯫ ꯄꯨꯝꯅꯃꯛꯄꯨ ꯈꯨꯔꯨꯝꯖꯔꯤ꯫